ꯍꯧꯖꯤꯛ ꯇꯥꯕꯤꯔꯁꯤ ꯔꯦꯗꯤꯑꯣ ꯂꯤꯂꯥ, ꯉꯥꯡꯕꯒꯤ ꯃꯅꯥꯎ꯫ ꯂꯤꯂꯥ ꯑꯁꯤꯗ ꯁꯛꯇꯝ ꯂꯥꯡꯂꯤꯕꯁꯤꯡ: ꯂꯣꯌꯥꯒꯤ ꯁꯛꯇꯝꯗ ꯀꯥꯡꯉꯕꯝ ꯕꯣꯔꯃꯅꯤ, ꯁꯝꯕꯨꯒꯤ ꯈꯣꯟꯖꯦꯜꯗ ꯃꯥꯏꯁꯅꯥꯝ ꯖꯥꯇꯤꯁꯣꯔ, ꯑꯂꯤꯒꯤ ꯈꯣꯟꯖꯦꯜꯗ ꯁꯒꯣꯜꯁꯦꯝ ꯎꯃꯥꯀꯥꯟꯇ, ꯊꯣꯏꯕ ꯇꯣꯏꯖꯝ ꯕ꯭ꯔꯖꯃꯅꯤ ꯁꯤꯡ, ꯗꯣꯛꯇꯔ ꯑꯃꯒꯤ ꯈꯣꯟꯖꯦꯜꯗ ꯀꯥꯡꯉꯕꯝ ꯁꯥꯕꯥꯅꯟꯗ꯫ ꯂꯤꯂꯥ ꯑꯁꯤ ꯏꯁꯇꯔꯟ ꯃꯅꯤꯄꯨꯔ ꯑꯥꯔꯇꯤꯁ ꯑꯦꯁꯣꯁꯤꯌꯦꯁꯟ ꯆꯔꯥꯡꯄꯥꯠꯀꯤ ꯑꯥꯔꯇꯤꯁꯁꯤꯡꯅ ꯁꯥꯟꯅꯕꯤꯕ ꯔꯦꯗꯤꯑꯣ ꯂꯤꯂꯥꯅꯤ꯫ ꯂꯤꯂꯥ ꯏꯕ ꯆꯅꯥ ꯂꯨꯈꯣꯏ꯫ ꯂꯤꯂꯥ ꯑꯁꯤꯕꯨ ꯇꯥꯛꯄꯤ ꯇꯝꯕꯤꯔꯤꯕ ꯀꯥꯡꯉꯕꯝ ꯕꯣꯔꯃꯅꯤ꯫ ꯂꯤꯂꯥ ꯄꯨꯊꯣꯛꯄ ꯁꯟꯖꯤꯠ ꯁꯥꯏꯈꯣꯝ꯫ ꯂꯤꯂꯥ ꯑꯁꯤ ꯗꯥꯏꯃꯟ ꯔꯦꯗꯤꯑꯣꯅ ꯄꯨꯊꯣꯛꯆꯕ ꯔꯦꯗꯤꯑꯣ ꯂꯤꯂꯥꯅꯤ꯫ ꯍꯧꯖꯤꯛ ꯇꯥꯕꯤꯔꯁꯤ ꯔꯦꯗꯤꯑꯣ ꯂꯤꯂꯥ ꯉꯥꯡꯕꯒꯤ ꯃꯅꯥꯎ꯫ ꯋꯥꯏ, ꯋꯥꯏ꯫ ꯑꯍꯜ ꯑꯣꯏꯔꯛꯄ ꯍꯥꯏꯕꯁꯦ ꯋꯥꯏꯗꯀꯣ꯫ ꯃꯍꯧꯁꯥꯒꯨꯝꯅ ꯑꯀꯟꯕ ꯊꯕꯛ ꯁꯨꯕꯁꯨ ꯅꯠꯇꯦ꯫ ꯍꯩꯄꯥꯜ ꯂꯩꯄꯥꯜ ꯈꯔꯗꯪ ꯃꯈꯣꯡ ꯁꯣꯝꯂꯨꯕꯅꯦꯕ꯫ ꯑꯗꯨꯕꯨ ꯁꯥꯗꯣ ꯊꯣꯡꯉꯤꯅꯦ ꯁꯦ ꯍꯛꯆꯥꯡꯁꯦ꯫ ꯍꯟꯒꯗꯕ ꯃꯇꯝꯁꯦ ꯌꯥꯝꯅ ꯅꯛꯁꯜꯂꯛꯂ ꯃꯥꯜꯂꯦ꯫ ꯍꯣꯏꯗ, ꯍꯟꯈꯤꯕ ꯇꯥꯕꯅꯤ꯫ ꯑꯃꯗꯨꯅ ꯀꯗꯥꯏꯔꯣꯝ ꯆꯠꯈ꯭ꯔꯦ? ꯑꯩꯕꯨ ꯏꯁꯤꯡꯂ ꯈꯣꯍꯤꯔ ꯒ꯭ꯂꯥꯁ ꯑꯃꯇꯪꯗꯤ ꯊꯛꯅꯤꯡꯕꯅꯤꯁꯦ꯫ ꯇꯥꯏꯕꯪꯒꯤ ꯃꯄꯨ, ꯅꯅꯥꯏꯅ ꯇꯥꯔꯤꯕ ꯈꯣꯟꯖꯦꯜꯁꯤꯕꯨ ꯀꯔꯝꯕ ꯈꯣꯟꯖꯦꯜꯅꯣ? ꯃꯤꯅꯨꯡꯁꯤ ꯌꯥꯎꯗꯕ, ꯊꯋꯥꯏ ꯄꯥꯟꯕ ꯀꯌꯥꯕꯨ ꯂꯂꯣꯜꯂꯤꯕꯁꯤꯡ, ꯅꯈꯣꯏꯅ ꯇꯥꯍꯜꯂꯤꯕ ꯃꯤꯀꯞ ꯇꯦꯡꯊꯥꯒꯤ ꯈꯣꯟꯖꯦꯜꯁꯤꯡꯁꯤꯕꯨ ꯀꯌꯥꯝ ꯀꯨꯏꯅ ꯇꯥꯍꯟꯈꯤꯒꯦ ꯍꯥꯏꯕꯒꯤꯅꯦ, ꯏꯕꯨꯡꯉꯣ? ꯃꯤꯑꯣꯏꯕ ꯍꯥꯏꯕꯁꯤ ꯇꯥꯏꯕꯪꯄꯥꯟ ꯄꯨꯝꯅꯃꯛꯇꯒꯤ ꯑꯊꯣꯏꯕꯅꯤ ꯍꯥꯏꯅꯩ꯫ ꯑꯗꯨꯕꯨ ꯃꯤꯑꯣꯏꯕꯒꯤ ꯊꯃꯣꯏꯗ ꯂꯩꯔꯝꯕ ꯃꯤꯅꯨꯡꯁꯤ ꯍꯥꯏꯕꯗꯨꯕꯨ ꯀꯗꯥꯏꯗ ꯆꯠꯈ꯭ꯔꯕꯒꯦ? ꯉꯝꯅ ꯀꯗꯥꯏ ꯆꯠꯈ꯭ꯔꯕꯖꯥꯠꯅꯣ? ꯊꯋꯥꯏ ꯃꯌꯥꯝꯒꯤ ꯇꯦꯡꯊꯥꯈꯣꯜꯁꯤ ꯇꯥꯕꯗ ꯑꯩ ꯋꯥꯔꯦ, ꯑꯩ ꯋꯥꯔꯦ꯫ ꯍꯣ, ꯀꯔꯤꯅꯣ ꯅꯨꯃꯤꯗꯥꯡ ꯋꯥꯏꯔꯝꯁꯤꯗ ꯃꯨꯔꯨꯝ ꯃꯨꯔꯨꯝ ꯁꯣꯜꯂꯒ ꯂꯩꯔꯝꯃꯤꯗꯨꯕꯣ? ꯅꯠꯇꯦꯅꯦ ꯍꯦ, ꯅꯪꯗꯤ ꯀꯌꯥꯔꯨꯔꯕ? ꯏꯅꯦ ꯇꯣꯝꯕꯤꯝꯆꯥꯗꯣ ꯃꯁꯥ ꯉꯝꯗꯗꯨꯅ ꯂꯩ ꯍꯥꯏꯕꯗꯨꯗ ꯉꯥꯏꯍꯥꯛꯇꯪ ꯆꯠꯂꯒ ꯍꯪꯕꯤꯔꯨꯕꯅꯤ꯫ ꯑꯗꯣ ꯃꯣꯏꯕꯥ, ꯁꯪꯒꯣꯝꯂꯥ ꯈꯣꯍꯤꯔꯥ ꯀꯔꯝꯕꯅ ꯐꯅꯤ? ꯁꯦꯝꯖꯔꯛꯀꯦ꯫ ꯍꯥꯏ ꯏꯕꯦꯝꯃ, ꯑꯩ ꯑꯔꯥꯝ ꯈꯧꯔꯥꯡꯕꯒ ꯂꯣꯏꯅ ꯍꯟꯈ꯭ꯔꯦ꯫ ꯆꯥꯅꯤꯡ ꯊꯛꯅꯤꯡꯕꯒ ꯑꯃꯠꯇ ꯄꯣꯛꯈꯤꯗ꯭ꯔꯦ꯫ ꯃꯐꯝ ꯑꯁꯤꯗ ꯂꯩꯕꯁꯦ ꯑꯩ ꯌꯥꯝꯅ ꯋꯥꯔꯦ꯫ ꯀꯩꯗꯧꯔꯒꯦ ꯃꯣꯏꯕꯥ? ꯍꯩꯃꯥ, ꯃꯤꯅꯨꯡꯁꯤ ꯈꯪꯗꯕ ꯍꯤꯡꯆꯥ ꯌꯥꯏꯇꯝꯕꯁꯤꯡ ꯑꯁꯤꯅ ꯑꯩꯈꯣꯏꯗ ꯇꯥꯍꯜꯂꯤꯕ ꯇꯦꯡꯊꯥ ꯅꯥꯑꯣꯏꯕꯒꯤ ꯈꯣꯟꯖꯦꯜꯁꯤꯡ ꯑꯁꯤ ꯇꯥꯕꯗ ꯑꯍꯜ ꯑꯣꯏꯔꯕ ꯑꯩꯍꯥꯛꯁꯦ ꯌꯥꯝꯅ ꯋꯥꯔꯦꯅꯦꯍꯦ꯫ ꯏꯍꯦ꯫ ꯑꯗꯣ ꯑꯩꯈꯣꯏꯅꯦ ꯀꯗꯥꯏꯗꯅꯣ ꯃꯐꯝ ꯑꯃꯗ ꯍꯣꯡꯈ꯭ꯔꯁꯤꯍꯦ꯫ ꯍꯦꯔꯥ, ꯑꯁꯨꯛ ꯅꯨꯡꯁꯤꯔꯕ ꯃꯐꯝ ꯑꯁꯤꯕꯨ ꯊꯥꯗꯣꯛꯂꯝꯂꯦ ꯍꯥꯏꯔꯒ ꯑꯍꯜ ꯑꯣꯏꯔꯛꯂꯕ ꯃꯇꯝ ꯑꯁꯤꯗ ꯀꯗꯥꯏꯗ ꯑꯃꯨꯛ ꯍꯣꯡꯂꯨꯁꯤ ꯍꯥꯏꯔꯤꯕꯅꯣ? ꯍꯣꯏꯅꯦ, ꯅꯪꯅ ꯍꯥꯏꯔꯤꯕꯗꯨꯗꯤ ꯆꯨꯝꯕ꯫ ꯃꯐꯝ ꯑꯁꯤ ꯑꯩꯒꯤ ꯈꯣꯏꯔꯤ ꯂꯦꯟꯁꯥꯡ ꯇꯥꯟꯐꯝꯅꯤ꯫ ꯅꯪꯅ ꯌꯨꯝꯐꯝ ꯑꯁꯤ ꯅꯨꯡꯁꯤꯔꯤꯕꯗꯨꯗꯒꯤꯅꯦ ꯍꯦꯟꯅ ꯏꯃꯥ ꯏꯄꯥꯅ ꯊꯝꯕꯤꯔꯝꯕ ꯂꯧꯔꯤ ꯏꯪꯈꯣꯜ ꯑꯁꯦ ꯑꯩꯒꯤ ꯊꯃꯣꯏꯅ ꯅꯨꯡꯁꯤꯐꯝ ꯊꯣꯛꯏꯕ꯭ꯔꯣ? ꯑꯩꯅ ꯅꯨꯡꯁꯤꯔꯤꯕꯅꯦ꯫ ꯍꯣ, ꯍꯥꯏꯕꯤꯔꯤꯕꯗꯣ ꯑꯆꯨꯝꯕꯅꯦ꯫ ꯑꯗꯨꯕꯨ ꯍꯧꯖꯤꯛꯀꯤ ꯃꯇꯝ ꯑꯁꯤꯗ ꯃꯥꯂꯦꯝꯒꯤ ꯀꯔꯝꯕ ꯃꯐꯝꯗ ꯊꯋꯥꯏ ꯃꯁꯦꯜ ꯏꯪꯅ ꯆꯤꯛꯅ ꯅꯨꯡꯁꯤ ꯆꯥꯟꯅꯅ ꯂꯩꯃꯤꯟꯅꯕ ꯌꯥꯔꯝꯈꯤꯒꯗꯒꯦꯅꯦ? ꯇꯥꯔꯦꯗꯅ ꯅꯪꯁꯨ ꯈꯣꯟꯖꯦꯜ ꯑꯁꯦ꯫ ꯍꯥ, ꯇꯥꯗ꯭ꯔꯣ? ꯃꯃꯥꯒꯤ ꯁꯪꯒꯣꯝꯒ ꯀꯥꯏꯅꯕ ꯌꯥꯗ꯭ꯔꯤꯕ ꯄꯤꯛꯂꯕ ꯁꯅꯥꯎ ꯑꯁꯤꯕꯨ ꯃꯄꯤꯒꯤ ꯃꯊꯥꯗꯒꯤ ꯃꯨꯜꯍꯧꯔꯦ ꯍꯥꯏꯔꯒ ꯃꯄꯤ ꯑꯁꯤꯕꯨꯅ ꯂꯂꯣꯟꯕꯒꯤ ꯃꯐꯝꯗ ꯁꯤꯟꯅꯒꯗꯧꯔꯤꯕꯅꯤ꯫ ꯑꯣꯏ ꯕꯕꯥ꯫ ꯄꯤꯛꯂꯤꯕ ꯁꯅꯥꯎꯁꯤꯅ ꯃꯤꯑꯣꯏꯕꯒꯤ ꯈꯣꯟꯖꯦꯜꯒꯨꯝꯅ ꯃꯥ ꯃꯥ ꯍꯥꯏꯅ ꯈꯣꯡꯗꯨꯅ ꯃꯄꯤꯅ ꯆꯠꯈꯤꯕ ꯃꯥꯏꯀꯩꯗ ꯌꯦꯡꯗꯨꯅ ꯃꯃꯥꯕꯨ ꯀꯧꯔꯤ꯫ ꯑꯣꯏ ꯕꯕꯥ꯫ ꯁꯝꯚꯨ ꯍꯥꯏꯕ, ꯁꯝꯚꯨ ꯍꯥꯏꯕ ꯀꯨꯆꯨ ꯁꯦꯡꯗꯕꯁꯤꯅ ꯃꯣꯃꯣ ꯃꯣꯃꯣ ꯅꯣꯛꯂꯤꯕꯅꯤꯅꯦ ꯃꯗꯨ ꯎꯔꯒ꯫ ꯅꯣꯛꯂꯝꯒꯅꯤ꯫ ꯁꯝꯚꯨꯒꯤ ꯅꯨꯄꯤ ꯔꯒꯅꯤꯅ ꯃꯣꯃꯣꯟ ꯃꯣꯃꯣꯟ ꯅꯣꯛꯇꯨꯅ ꯍꯔꯥꯎꯅ ꯁꯦꯜ ꯃꯁꯤꯡ ꯊꯤꯔꯤ꯫ ꯑꯗꯨꯒ ꯍꯣꯔꯦꯟ ꯅꯨꯃꯤꯗꯥꯡꯗꯤ ꯃꯄꯤ ꯀꯥꯏꯅꯔꯤꯕ ꯁꯅꯥꯎꯁꯤꯅ ꯃꯃꯥ ꯀꯧꯔꯒ ꯈꯣꯡꯕꯒꯤ ꯈꯣꯟꯖꯦꯜꯗ ꯑꯩꯈꯣꯏ ꯇꯨꯝꯕ ꯌꯥꯔꯣꯏꯗꯧꯔꯤꯕꯅꯤ꯫ ꯃꯣꯏ ꯕꯕꯥ꯫ ꯑꯁꯨꯝꯅ ꯁꯦꯠꯅ ꯈꯥꯏꯅꯕꯒꯤ ꯈꯣꯟꯖꯦꯜꯁꯦ ꯃꯈꯣꯏꯒꯤ ꯃꯇꯩ ꯃꯅꯥꯎꯁꯤꯅ ꯑꯩꯈꯣꯏꯗ ꯀꯌꯥꯔꯛ ꯍꯟꯅ ꯇꯥꯍꯟ ꯂꯥꯛꯈ꯭ꯔꯕ ꯅꯠꯇ꯭ꯔꯣ? ꯀꯔꯝꯗꯤ ꯇꯧꯅꯤ? ꯑꯩꯈꯣꯏꯁꯨ ꯀꯥꯏꯅꯕꯒꯤ ꯈꯣꯟꯖꯦꯜ ꯀꯌꯥ ꯑꯁꯤꯕꯨ ꯇꯥꯗꯨꯅ ꯁꯤꯕ ꯉꯥꯏꯕ ꯍꯥꯏꯕꯗꯨꯅꯤ꯫ ꯃꯁꯤꯗ ꯇꯧꯔꯅꯨ, ꯇꯧꯔꯅꯨ ꯍꯥꯏꯗꯅꯅꯦ, ꯀꯌꯥꯔꯛ ꯍꯟꯅ ꯑꯩꯈꯣꯏꯅ ꯍꯥꯏꯔꯨꯔꯕꯅꯤ꯫ ꯏꯋꯥꯁꯨ ꯂꯧꯕꯤꯗꯦ꯫ ꯈꯨꯟꯖꯥꯁꯤꯡꯁꯤꯁꯨ ꯃꯥꯒꯤ ꯃꯥꯒꯤ ꯑꯄꯥꯝꯕꯅꯤ, ꯇꯧꯖꯔꯁꯅꯨ ꯃꯇꯥꯒꯨꯝ ꯑꯗꯨꯝ ꯇꯨꯃꯤꯟ ꯇꯨꯃꯤꯟ ꯂꯩꯊꯣꯛꯏ꯫ ꯏꯃꯨꯡ ꯆꯪꯁꯤ꯫ ꯆꯪꯁꯤ, ꯆꯪꯁꯤ꯫ ꯑꯩꯒꯤ ꯏꯁꯥꯁꯦ ꯂꯥꯏꯃꯟ ꯀꯥꯡꯉꯛꯏꯅꯦꯍꯦ꯫ ꯃꯈꯣꯏ ꯕꯕꯥ꯫ ꯑꯩꯒꯤ ꯅꯥꯀꯣꯡꯗ ꯇꯥꯔꯤꯕ ꯇꯥꯍꯩꯗ꯭ꯔꯕ ꯑꯌꯥꯛꯄ ꯈꯣꯟꯖꯦꯜꯁꯤꯡ ꯑꯁꯦ ꯑꯩꯒꯤ ꯏꯐꯝꯗꯗꯤ ꯂꯥꯏꯅꯥ ꯉꯥꯛꯇꯅꯤ, ꯂꯥꯏꯅꯥ ꯉꯥꯛꯇ꯫ ꯃꯈꯣꯏ ꯕꯕꯥ꯫ ꯑꯩ ꯋꯥꯔꯦ꯫ ꯂꯥ, ꯑꯩ ꯏꯃꯨꯡ ꯆꯪꯒꯦ꯫ ꯁꯦ꯫ ꯏꯃꯨꯡꯗ ꯉꯥꯛꯇꯪ ꯄꯣꯊꯥꯒꯦ꯫ ꯏꯃꯨꯡꯗ ꯄꯣꯊꯥꯔꯁꯤ ꯂꯥꯛꯑꯣ꯫ ꯑꯂꯤꯗꯨꯕꯨ ꯑꯌꯨꯛ ꯉꯟꯇꯥ ꯌꯧꯔꯛꯀꯦ ꯍꯥꯏꯔꯒ ꯍꯧꯖꯤꯛ ꯐꯥꯎꯕ ꯌꯧꯔꯛꯇꯦꯅꯦ꯫ ꯃꯈꯣꯏꯒꯤ ꯏꯗꯨꯜ ꯐꯤꯇꯔꯒꯤ ꯃꯇꯝꯗꯤ ꯀꯨꯏꯁꯤꯜꯂꯛꯇ꯭ꯔꯦ꯫ ꯃꯥꯅ ꯍꯥꯏꯔꯤꯕ ꯃꯁꯤꯡ ꯑꯗꯨ ꯁꯨꯅ ꯄꯤꯕ ꯉꯝꯂꯕꯗꯤ ꯑꯩꯁꯨ ꯁꯦꯟꯐꯝ ꯑꯃꯗꯤ ꯈꯪꯒꯅꯤ꯫ ꯃꯥꯁꯨ ꯀꯥꯟꯅꯔꯣꯏꯗ꯭ꯔꯗꯣ? ꯁꯦ, ꯁꯦ꯫ ꯑꯗꯣ ꯒ꯭ꯂꯥꯁ ꯑꯁꯤꯗꯒꯤ ꯍꯦꯜꯂꯅꯨꯀꯣ꯫ ꯀꯗꯥꯏ, ꯀꯗꯥꯏ? ꯑꯌꯨꯛ ꯑꯉꯟꯕꯁꯤꯗ ꯑꯁꯨꯝꯅ ꯒꯤꯂꯥꯁ ꯑꯝꯇꯪ ꯊꯛꯄꯁꯤꯅꯅꯦ, ꯍꯛꯆꯥꯡꯁꯤ ꯈꯔ ꯇꯦꯛꯈꯠꯂꯦ꯫ ꯆꯥ ꯁꯪꯒꯣꯝ ꯊꯛꯄꯅꯗꯤ ꯍꯛꯆꯥꯡ ꯇꯦꯛꯄ ꯉꯝꯗꯦꯕ꯫ ꯑꯗꯣ ꯍꯟꯗꯛ ꯃꯔꯛꯁꯦ ꯌꯥꯝ ꯍꯦꯟꯖꯤꯜꯂꯛꯄꯒꯨꯝ ꯇꯧꯏꯀꯣ꯫ ꯑꯩꯁꯨ ꯈꯪꯉꯤꯗ, ꯑꯩ ꯑꯉꯥꯎꯕ ꯅꯠꯇꯦ, ꯉꯥꯎꯕꯁꯨ ꯄꯥꯝꯗꯦ꯫ ꯍꯤꯡꯕꯗ ꯁꯦꯟ ꯆꯪꯉꯦ꯫ ꯉꯥꯏꯈꯣ, ꯑꯩꯈꯣꯏ ꯁꯦꯟ ꯇꯥꯟꯗꯕ ꯌꯥꯗꯕꯅꯤ꯫ ꯌꯥꯗꯕꯅꯤ꯫ ꯑꯩꯈꯣꯏꯗꯤ ꯂꯥꯏꯔꯤꯛ ꯂꯥꯏꯁꯨꯁꯨ ꯃꯇꯤꯛ ꯆꯥꯅ ꯍꯩꯍꯧꯗꯕꯅꯤꯅ ꯁꯔꯀꯥꯔꯒꯤ ꯇꯂꯕ ꯆꯥꯕ ꯊꯕꯛꯁꯨ ꯐꯪꯍꯧꯗ꯭ꯔꯦ꯫ ꯑꯗꯨꯅꯗꯤ ꯑꯩꯒꯤ ꯍꯩꯅꯕꯤ ꯂꯝꯕꯦꯟꯗ ꯁꯦꯟ ꯇꯥꯟꯕ ꯇꯥꯕꯅꯤ꯫ ꯑꯗꯨꯕꯨ ꯑꯩꯈꯣꯏꯒꯤ ꯁꯤꯟꯐꯝꯁꯤꯗ ꯀꯜꯂꯛꯄ ꯌꯦꯡꯁꯤꯟꯕ ꯃꯤ ꯌꯥꯝꯅ ꯂꯩ ꯍꯥꯏꯕꯅꯤ ꯃꯤ꯫ ꯀꯅꯥ ꯀꯅꯥꯅꯣ? ꯍꯥ? ꯍꯥꯏꯌꯨ, ꯀꯅꯥ ꯀꯅꯥꯅꯣ? ꯑꯣ, ꯑꯗꯨꯕꯨꯔꯣ, ꯀꯅꯥ ꯀꯅꯥ ꯑꯣꯏꯒꯅꯦꯒꯦ? ꯊꯣꯡꯈꯣꯡꯒꯤ ꯏꯕꯣꯇꯣꯝꯕꯤ, ꯑꯗꯨꯒ ꯑꯩꯈꯣꯏꯒ ꯌꯨꯝꯂꯣꯟꯅꯔꯤꯕ ꯂꯣꯌꯥ ꯍꯅꯨꯕ ꯍꯅꯨꯕꯤ ꯃꯇꯩ ꯃꯅꯥꯎꯁꯤꯅꯅꯦ, ꯑꯩꯈꯣꯏꯕꯨ ꯑꯗꯨꯛ ꯌꯥꯝ ꯌꯦꯡꯁꯤꯟꯈ꯭ꯔ ꯄꯣꯠꯅꯤ꯫ ꯀꯜꯂꯛꯇ ꯇꯧꯔꯤꯅꯤ꯫ ꯑꯩꯈꯣꯏꯅ ꯑꯋꯥꯕ ꯊꯕꯛ ꯅꯠꯇꯕ ꯁꯥ ꯁꯟ ꯂꯂꯣꯟꯕꯒꯤ ꯁꯦꯟ ꯈꯔ ꯄꯥꯏꯈꯠꯂꯛꯄꯁꯤꯗ ꯃꯈꯣꯏꯅ ꯀꯜꯂꯛ ꯇꯧꯔꯤꯅꯤ꯫ ꯃꯥꯅꯤ, ꯇꯧꯔꯤꯅꯤ ꯃꯈꯣꯏꯅ꯫ ꯃꯥꯅ ꯃꯥꯅ ꯍꯩꯅꯖꯕ ꯁꯤꯟꯐꯝꯗ ꯍꯤꯡꯅꯕ ꯍꯣꯠꯅꯒꯗꯕꯅꯤ꯫ ꯃꯈꯣꯏꯅ ꯑꯩꯈꯣꯏꯕꯨ ꯊꯥꯛꯄꯤꯕ꯭ꯔꯣ? ꯉꯥꯏꯈꯣ, ꯑꯩꯈꯣꯏꯅꯦ꯫ ꯀꯩꯗꯧꯔꯒꯦ? ꯑꯥꯗ ꯆꯪꯉꯛꯏꯕꯁꯤꯕꯨ ꯑꯂꯤ ꯅꯠꯇ꯭ꯔꯅꯦ? ꯍꯩꯃꯥ, ꯃꯥꯅꯤꯅꯦ꯫ ꯑꯂꯤ, ꯂꯥꯛꯑꯣ, ꯆꯪꯉꯣ꯫ ꯑꯂꯤ, ꯆꯪꯉꯨ, ꯆꯪꯉꯨ, ꯆꯪꯉꯨ꯫ ꯇꯥꯗ꯫ ꯈꯣꯡꯎꯞ ꯌꯥꯎꯅ ꯀꯥꯈꯠꯄ ꯅꯨꯡꯉꯥꯏꯇꯦꯗ, ꯇꯥꯗ꯫ ꯌꯥꯅꯤ, ꯌꯥꯅꯤ꯫ ꯀꯥꯈꯠꯂꯣ, ꯀꯥꯈꯠꯂꯣ꯫ ꯑꯗꯨꯝ ꯀꯥꯈꯠꯂꯛꯑꯣ꯫ ꯉꯔꯥꯡꯗꯤ ꯅꯪꯅ ꯉꯜꯂꯛꯀꯅꯤ ꯍꯥꯏꯔꯝꯃꯤ꯫ ꯏꯕꯨꯡꯉꯣ, ꯅꯪꯅ ꯉꯜꯂꯛꯀꯅꯤ ꯍꯥꯏꯕꯁꯤ ꯊꯦꯡꯉꯛꯀꯅꯤ ꯍꯥꯏꯕꯒ ꯆꯞ ꯃꯥꯟꯅꯩꯅꯦ꯫ ꯇꯥ ꯁꯝꯕꯨ, ꯉꯜꯂꯛꯀꯦ ꯈꯟꯕꯅꯤ꯫ ꯊꯕꯛꯅ ꯌꯥꯗꯗ ꯇꯧꯔꯤꯅꯤꯅꯦ, ꯇꯥ ꯁꯝꯕꯨ꯫ ꯀꯔꯤ ꯊꯕꯛꯅꯣꯅꯦ? ꯁꯤꯃꯥ ꯍꯣꯇꯦꯜꯒꯤ ꯄ꯭ꯔꯣꯄꯥꯏꯇꯔ ꯔꯍꯤꯝꯗꯣ, ꯃꯥꯗꯨ ꯂꯥꯛꯂꯒ ꯃꯥꯒꯤꯁꯨ ꯁꯖꯥꯎꯗꯨ ꯅꯣꯡꯃꯗ ꯀꯦꯖꯤ 70 70ꯗꯤ ꯄꯤꯗꯕ ꯌꯥꯗꯦ ꯍꯥꯏꯗꯨꯅ ꯑꯦꯗꯚꯥꯟꯁ ꯑꯣꯏꯅ ꯂꯨꯄꯥ 20,000 ꯄꯤꯁꯜꯂꯝꯂꯦꯗꯅ꯫ ꯌꯥꯝ ꯐꯩꯅꯦ ꯑꯗꯨꯗꯤ꯫ ꯃꯍꯥꯛ ꯍꯦꯛ ꯊꯣꯛꯈꯤꯕꯒ ꯃꯩꯇꯩ ꯇꯣꯝꯕꯗꯣ, ꯃꯥꯅꯁꯨ ꯍꯥꯟꯅ ꯄꯤꯕꯗꯨꯗꯒꯤ ꯀꯦꯖꯤ 30 30 ꯍꯦꯟꯒꯠꯅ ꯄꯤꯕꯤꯔꯣ ꯍꯥꯏꯗꯨꯅ ꯑꯃꯨꯛ ꯉꯪꯅꯔꯦꯅꯦꯍꯦ꯫ ꯃꯈꯣꯏꯒ ꯋꯥꯔꯤ ꯁꯥꯟꯅꯔꯤꯉꯩꯁꯤꯗ ꯃꯇꯝ ꯆꯥꯅ ꯁꯤꯗ ꯌꯧꯔꯛꯄ ꯉꯝꯗꯕꯅꯤꯅꯦ ꯇꯥꯗ, ꯋꯥꯔꯧꯒꯅꯨꯀꯣ ꯇꯥꯗ꯫ ꯑꯂꯤ, ꯏꯇꯩꯃ꯫ ꯑꯅꯧꯕ ꯑꯣꯔꯗꯔ ꯂꯥꯛꯏꯕꯗꯣ ꯌꯥꯝ ꯐꯔꯕꯅꯤ꯫ ꯍꯣꯏ, ꯏꯇꯩꯃ꯫ ꯃꯈꯣꯏ ꯂꯥꯛꯇ꯭ꯔꯕꯗꯤ ꯑꯩꯈꯣꯏꯁꯨ ꯊꯕꯛ ꯂꯩꯔꯣꯏꯗꯧꯔꯤꯕꯅꯤ꯫ ꯆꯨꯝꯃꯤ, ꯏꯇꯩꯃ꯫ ꯊꯕꯛ ꯂꯩꯇ꯭ꯔꯕꯗꯤ ꯁꯦꯜ ꯊꯣꯛꯇ꯭ꯔꯦ, ꯍꯣꯏ꯫ ꯅꯠꯇ꯭ꯔꯥ? ꯃꯥꯅꯦ꯫ ꯉꯔꯥꯡꯒꯤꯗꯨꯅ ꯅꯪꯅ ꯀꯌꯥꯝ ꯀꯥꯟꯅꯔꯕ? ꯑꯅꯤ ꯈꯔ ꯍꯦꯟꯅ ꯀꯥꯟꯅꯩ ꯇꯥꯗ꯫ ꯑꯗꯨꯕꯨ ꯇꯥ ꯁꯝꯕꯨ, 2,000ꯗꯨ ꯈꯨꯠꯇ ꯍꯦꯛ ꯄꯥꯏꯕꯒ ꯔꯍꯤꯃꯥꯗꯨ ꯃꯕꯨꯛ ꯆꯥꯛꯑꯦ ꯍꯥꯏꯅ ꯍꯦꯛꯇ ꯄꯨꯈꯠꯂꯤ꯫ ꯍꯩꯃꯥ, ꯑꯂꯤ, ꯏꯇꯩꯃ꯫ ꯔꯍꯤꯃꯥꯗꯨꯕꯨ ꯀꯔꯤ ꯑꯣꯏꯅ ꯉꯝꯗ꯭ꯔꯤꯅꯣꯅꯦ? ꯈꯪꯗꯦꯗ ꯏꯇꯩꯃ, ꯃꯕꯨꯛ ꯆꯥꯛꯄꯤ ꯂꯥꯏꯅꯥꯅꯦꯕ꯫ ꯍꯩꯃꯥ, ꯍꯩꯃꯥ, ꯍꯩꯃꯥ꯫ ꯆꯥꯛꯍꯦꯟ ꯊꯥꯁꯦ ꯍꯦꯛ ꯂꯣꯏꯕꯒꯅꯦ, ꯑꯩꯁꯨ ꯃꯄꯥꯟꯗ ꯄꯨꯔꯒ ꯂꯥꯌꯦꯡꯕꯤꯔꯁꯤꯔꯅ ꯈꯜꯂꯦ꯫ ꯍꯣꯏ, ꯑꯗꯨꯃꯥꯏꯅ ꯇꯧꯕꯤꯔꯣ꯫ ꯑꯂꯤꯕꯣ, ꯑꯩꯈꯣꯏꯒꯤꯁꯨ ꯅꯇꯩꯃꯁꯦ ꯉꯔꯥꯡ ꯅꯍꯥꯟꯗꯒꯤ ꯆꯥꯛ ꯏꯁꯤꯡ ꯆꯥꯅꯤꯡ ꯊꯛꯅꯤꯡꯕ ꯄꯣꯛꯇꯦ꯫ ꯏꯇꯩꯃꯕꯣ? ꯈꯣꯏꯗꯧ ꯆꯥꯛꯏ, ꯑꯣꯅꯤꯡꯉꯦ ꯍꯥꯏꯗꯅ ꯃꯕꯨꯛ ꯅꯝꯗꯨꯅ ꯂꯩ꯫ ꯅꯇꯩꯃꯁꯤꯅ ꯀꯔꯤ ꯂꯥꯏꯅꯥ ꯑꯣꯏꯗꯣꯏꯅꯣ ꯈꯪꯗ꯭ꯔꯦ꯫ ꯑꯩꯈꯣ, ꯍꯌꯦꯡꯗꯤ ꯅꯇꯩꯃꯁꯦ ꯍꯣꯁꯄꯤꯇꯥꯜꯗ ꯄꯨꯔꯒ ꯂꯥꯌꯦꯡꯁꯤꯔ ꯍꯥꯏꯅ ꯈꯜꯂꯤꯕꯅꯤꯅꯦ꯫ ꯌꯦꯡꯊꯣꯛꯄꯤꯍꯧꯕꯅ ꯐꯩ꯫ ꯇꯥ ꯁꯝꯕꯨ, ꯌꯦꯡꯊꯣꯛꯄꯤꯍꯧꯒꯗꯕꯅꯤ꯫ ꯍꯦꯟꯖꯤꯟꯈ꯭ꯔꯒ ꯌꯦꯡꯕꯗꯤ ꯀꯥꯟꯅꯔꯣꯏꯕ꯫ ꯑꯗꯨ ꯇꯥꯗ, ꯑꯩ ꯑꯃꯨꯛ ꯆꯠꯂꯒꯦ꯫ ꯅꯍꯥꯟ ꯏꯆꯤꯟ ꯏꯅꯥꯎ ꯑꯩꯈꯣꯏ ꯑꯅꯤꯅ ꯌꯦꯡꯉꯨꯕ ꯂꯤꯇꯥꯟ ꯃꯈꯣꯡꯒꯤ ꯄꯥꯕꯣꯠꯇꯣ, ꯍꯣꯏ꯫ ꯃꯃꯜ ꯈꯔ ꯋꯥꯡꯂꯕꯁꯨ ꯋꯥꯡꯅ ꯂꯧꯔꯁꯤ꯫ ꯉꯁꯤꯃꯛ ꯃꯤ ꯅꯦꯛꯂꯒ ꯂꯧꯕꯤꯔꯨꯔꯣ꯫ ꯁꯦ, ꯑꯝꯇ ꯄꯥꯏꯕꯤꯁꯦ꯫ 70ꯅꯤ꯫ ꯃꯁꯤ ꯄꯥꯏꯕꯤꯍꯧꯔꯣ꯫ ꯑꯋꯥꯠ ꯑꯄꯥꯗꯤ ꯀꯣꯟꯅ ꯈꯟꯅꯔꯁꯤ, ꯇꯥ ꯁꯝꯕꯨ꯫ ꯃꯥꯡꯕ ꯇꯣꯡꯕ ꯂꯥꯏꯕꯛ ꯌꯦꯡꯉꯁꯤ꯫ ꯍꯌꯦꯡꯒꯤ ꯁꯄ꯭ꯂꯥꯏ ꯇꯧꯅꯕ ꯂꯩꯇ꯭ꯔꯦꯕ꯫ ꯑꯗꯣ ꯑꯩꯈꯣꯏ ꯂꯩꯀꯥꯏꯗꯁꯨ ꯂꯨꯍꯣꯡꯕ ꯑꯃꯁꯨ ꯂꯩꯍꯧꯔꯤ꯫ ꯇꯥ ꯁꯝꯕꯨ, ꯑꯩ ꯑꯃꯨꯛ ꯌꯧꯈ꯭ꯔꯒꯦ꯫ ꯑꯣ, ꯍꯣ, ꯍꯣ, ꯐꯔꯦ, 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 ꯐꯔꯦ꯫ ꯌꯧꯔꯦ, ꯌꯧꯔꯦ, ꯌꯧꯔꯦ꯫ ꯏꯇꯩꯃ, ꯍꯣ, ꯍꯣ, ꯍꯣ꯫ ꯑꯩ ꯌꯧꯔꯦ꯫ ꯍꯣ, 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 ꯐꯔꯦ, ꯐꯔꯦ꯫ ꯆꯠꯂꯣ, ꯆꯠꯂꯣ꯫ ꯃꯥꯅ 70 ꯄꯤꯔꯝꯂꯕ꯫ ꯑꯩꯅꯗꯤ ꯉꯔꯥꯡ ꯄꯥꯄꯣꯠꯇꯨ 55ꯗꯒꯤ ꯍꯦꯟꯅ ꯄꯤꯕ ꯉꯝꯂꯣꯏ ꯍꯥꯏꯔꯝꯃꯕꯅꯤꯅꯦ꯫ 55 ꯄꯤꯒꯦ ꯍꯥꯏꯕꯗꯨꯕꯨ ꯁꯟꯒꯤ ꯃꯄꯨꯗꯨꯅꯕꯨ ꯌꯥꯍꯧꯕ꯭ꯔꯣ? ꯌꯥꯍꯧꯔꯕꯅꯤꯅ ꯌꯥꯍꯧꯔꯕ꯫ ꯂꯂꯣꯟꯕ ꯍꯥꯏꯕꯁꯤꯗꯤ ꯁꯤ ꯉꯥꯛꯇꯅꯤ꯫ ꯑꯩꯈꯣꯏꯗꯒꯤ ꯑꯃꯨꯛ ꯑꯂꯤꯅ ꯍꯦꯟꯅ ꯐꯪꯕ, ꯅꯠꯇ꯭ꯔꯅꯦ? ꯁꯦ, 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 ꯁꯦ꯫ ꯁꯦꯟꯁꯦ ꯊꯝꯖꯤꯜꯂꯣ꯫ ꯀꯗꯥꯏ? ꯀꯔꯤꯅꯣ ꯈꯨꯔꯥ ꯂꯣꯌꯥꯁꯤꯅ ꯂꯥꯛꯏꯁꯤꯅ? ꯍꯣꯏꯅꯦ, ꯃꯥꯃ ꯂꯣꯌꯥ ꯅꯠꯇ꯭ꯔꯣ ꯁꯤꯕꯣ? ꯆꯪꯕꯤꯔꯛꯑꯣ, ꯈꯨꯔꯥ꯫ ꯆꯪꯕꯤꯔꯛꯑꯣ, ꯀꯥꯈꯠꯄꯤꯔꯛꯑꯣ꯫ ꯁꯦ, ꯃꯣꯔꯥꯁꯤꯗ ꯐꯝꯕꯤꯌꯣ, ꯃꯥꯃ꯫ ꯌꯥꯔꯦ, ꯌꯥꯔꯦ, ꯌꯥꯔꯦ꯫ ꯐꯝꯗ꯭ꯔꯕꯁꯨ ꯌꯥꯔꯦꯗ꯫ ꯑꯍꯜ ꯑꯣꯏꯔꯛꯄ ꯍꯥꯏꯕꯁꯤꯗ ꯑꯇꯣ ꯐꯖꯐꯝ ꯂꯩꯇꯦꯗꯍꯦ꯫ ꯅꯈꯣꯏ ꯐꯥꯎꯕꯗꯪ ꯂꯥꯛꯄꯗꯅꯦ ꯏꯁꯥꯁꯦ ꯁꯥꯗꯣꯛ ꯊꯣꯡꯉꯤꯅꯦꯁꯦ꯫ ꯈꯨꯔꯥꯅ ꯑꯗꯨꯛ ꯋꯥꯅ ꯑꯩꯒꯤꯗ ꯂꯥꯛꯄꯤꯔꯤꯕꯁꯤꯕꯨ ꯀꯔꯤ ꯑꯔꯨꯕ ꯋꯥ ꯂꯩꯒꯦꯅꯦ? ꯈꯨꯔꯥꯅ ꯂꯥꯛꯏꯁꯦ꯫ ꯍꯥꯏꯕꯤꯌꯨ, ꯍꯥꯏꯕꯤꯌꯨ, ꯈꯨꯔꯥ꯫ ꯑꯩꯒꯤ ꯋꯥꯐꯝ ꯑꯁꯤꯗ ꯅꯈꯣꯏꯅ ꯁꯥꯎꯕꯗꯤ ꯇꯧꯅꯨꯀꯣ, ꯏꯆꯥꯁꯥ꯫ ꯅꯈꯣꯏꯕꯨ ꯑꯇꯣꯞꯄ ꯀꯅꯥ ꯅꯠꯇꯦ, ꯏꯆꯥ ꯏꯃꯧꯅꯤ ꯍꯥꯏꯕꯒꯤ ꯋꯥꯈꯜꯗꯅꯤ ꯑꯩꯅ ꯍꯥꯏꯗꯧꯔꯤꯁꯦ꯫ ꯍꯥꯏꯕꯤꯌꯨ, ꯍꯥꯏꯕꯤꯌꯨ, ꯈꯨꯔꯥ꯫ ꯑꯗꯨꯒ ꯅꯈꯣꯏ ꯁꯤꯟꯐꯝꯗ ꯑꯩꯅ ꯑꯊꯤꯡꯕ ꯄꯤꯕꯁꯨ ꯅꯠꯇꯦ꯫ ꯑꯩꯅ ꯍꯥꯏꯅꯤꯡꯕꯗꯤ, ꯂꯩꯀꯥꯏ ꯑꯁꯤꯗ ꯅꯈꯣꯏꯅ ꯌꯥꯝꯅ ꯐꯣꯡꯅ ꯁꯥ ꯁꯟ ꯍꯥꯠꯄ ꯑꯃꯗꯤ ꯃꯄꯤꯒꯤ ꯃꯃꯥꯒꯤ ꯃꯈꯣꯝ ꯈꯥꯏꯅꯗ꯭ꯔꯤꯕ ꯑꯄꯤꯛꯄ ꯁꯅꯥꯎꯁꯤꯡꯕꯨ ꯊꯝꯍꯧꯔꯦ ꯍꯥꯏꯔꯒ, ꯁꯟꯕꯤ ꯑꯗꯨꯒꯅ ꯁꯥ ꯍꯥꯠꯄꯒꯤ ꯃꯈꯨꯠꯇ ꯁꯤꯟꯅꯕ, ꯃꯈꯣꯡ ꯄꯨꯟꯁꯤꯜꯂꯒ ꯒꯥꯔꯤꯗ ꯆꯤꯡꯈꯠꯂꯒ ꯄꯨꯍꯟꯈꯤꯕ ꯑꯄꯤꯛꯄ ꯄꯤꯛꯂꯕ ꯁꯅꯥꯎ ꯑꯗꯨꯕꯨꯅꯅꯦ, ꯃꯕꯨꯛ ꯂꯥꯝꯂꯛꯂꯕ ꯃꯇꯝꯗ ꯃꯃꯥꯕꯨ ꯀꯧꯕ ꯇꯦꯡꯊꯥ ꯈꯣꯜ ꯑꯁꯤꯗꯗꯤ ꯇꯥꯍꯟꯕꯤꯔꯅꯨ꯫ ꯃꯃꯥ ꯃꯆꯥ ꯀꯥꯏꯅꯕꯒꯤ ꯃꯤꯀꯞ ꯈꯣꯜ, ꯇꯦꯡꯊꯥꯕꯒꯤ ꯈꯣꯟꯖꯦꯜ ꯇꯥꯕꯗꯅꯦ, ꯑꯩꯈꯣꯏ ꯂꯩꯐꯝ ꯈꯪꯗꯦꯅꯦ, ꯏꯆꯥꯁꯥ꯫ ꯑꯗꯨꯅꯅꯦ, ꯑꯁꯤꯒꯨꯝꯕ ꯊꯕꯛ ꯑꯁꯤꯗꯗꯤ ꯃꯇꯨꯡꯗ ꯇꯧꯕꯤꯔꯅꯨ ꯍꯥꯏꯗꯨꯅ ꯍꯥꯏꯖꯒꯦ ꯂꯥꯛꯄꯅꯦ, ꯈꯨꯔꯥꯅ꯫ ꯈꯨꯔꯥꯅ ꯑꯩꯒꯤꯗ ꯂꯥꯛꯂꯤꯕꯁꯦ ꯃꯗꯨ ꯍꯥꯏꯒꯦꯅ ꯂꯥꯛꯄ ꯑꯣꯏꯔꯝꯒꯅꯤ ꯍꯥꯏꯕꯁꯤ ꯈꯨꯔꯥꯅ ꯉꯁꯥꯏ ꯆꯪꯂꯛꯄꯗꯨꯗ ꯍꯦꯛ ꯎꯕꯗ ꯉꯁꯥꯏꯗꯒꯤ ꯈꯪꯈ꯭ꯔꯕꯅꯦ꯫ ꯃꯁꯤ ꯄꯨꯝꯅꯃꯛꯁꯤ ꯃꯥꯅ ꯃꯥꯅ ꯍꯤꯡꯕ ꯉꯝꯅꯕ ꯄꯥꯝꯕꯩ ꯁꯤꯟꯐꯝ ꯌꯦꯡꯂꯒ ꯇꯧꯕꯤꯕ ꯁꯤꯟꯐꯝꯅꯤꯅꯦ, ꯈꯨꯔꯥ꯫ ꯃꯤ ꯑꯃꯅ ꯃꯤ ꯑꯃꯒꯤ ꯁꯤꯟꯐꯝꯗ ꯑꯇꯣꯞꯄꯗ ꯊꯤꯡꯕ ꯄꯤꯐꯝ ꯊꯣꯛꯇꯦ꯫ ꯑꯩꯒꯤ ꯏꯪꯈꯣꯜꯗ ꯑꯩꯒꯤ ꯀꯔꯕꯥꯔ ꯇꯧꯖꯕꯅꯤ꯫ ꯃꯥꯅꯤ꯫ ꯑꯇꯣꯞꯄ ꯀꯅꯥ ꯏꯪꯈꯣꯜꯗ ꯑꯩꯅ ꯁꯟ ꯍꯥꯠꯂꯨꯗꯦ, ꯁꯟ ꯌꯣꯜꯂꯨꯗꯦ꯫ ꯏꯕꯨꯡꯉꯣ, ꯏꯁꯥꯒꯤ ꯍꯤꯡꯅꯕꯒꯤ ꯂꯝꯕꯤ ꯌꯦꯡꯂꯛꯄꯗ ꯑꯀꯣꯏꯕꯗ ꯂꯩꯃꯤꯟꯅꯔꯤꯕꯁꯤꯡꯗꯣ ꯑꯗꯨꯒꯤꯁꯨ ꯈꯔ ꯈꯟꯒꯗꯕꯅꯤꯅꯦ ꯏꯕꯨꯡꯉꯣ, ꯈꯔ ꯈꯜꯂꯨꯅꯦ꯫ ꯌꯨꯝꯂꯣꯟꯅꯔꯒ ꯅꯨꯡꯁꯤꯅꯗ꯭ꯔꯕꯗꯤ ꯍꯤꯡꯕꯗ ꯋꯥꯏ꯫ ꯑꯩꯈꯣꯏꯅ ꯉꯁꯤ ꯋꯥꯅꯔꯤꯕꯁꯦ, ꯌꯨꯝꯂꯣꯟꯅꯕ ꯑꯃꯗꯤ ꯂꯝꯗꯝ ꯑꯁꯤꯗ ꯍꯤꯡꯃꯤꯟꯅꯔꯤꯕ ꯃꯌꯥꯝꯁꯦ ꯑꯃꯒ ꯑꯃꯒ ꯅꯨꯡꯁꯤꯅꯕ ꯄꯨꯔꯛꯄ ꯉꯝꯗꯕꯗꯒꯤꯅꯦꯅꯦ ꯏꯕꯨꯡꯉꯣ꯫ ꯃꯥꯃ, ꯑꯩꯈꯣꯏꯁꯨ ꯈꯪꯖꯩꯌꯦ꯫ ꯑꯩꯈꯣꯏꯅ ꯍꯤꯡꯕ ꯉꯝꯅꯕ ꯍꯥꯏꯗꯨꯅ ꯁꯦꯟꯊꯣꯛ ꯂꯩꯕ ꯂꯂꯣꯟ ꯏꯇꯤꯛ ꯈꯔ ꯇꯧꯗꯨꯅ ꯉꯁꯤ ꯉꯔꯥꯡꯗꯪ ꯁꯦꯜ ꯈꯖꯤꯛꯇꯪ ꯄꯥꯏꯔꯛꯄꯁꯤꯗ ꯂꯩꯀꯥꯏ ꯑꯁꯤꯒꯤ ꯃꯤꯑꯣꯏꯁꯤꯡꯅꯅꯦ ꯑꯩꯈꯣꯏꯗ ꯀꯜꯂꯛꯄ ꯌꯦꯡꯁꯤꯟꯕ ꯃꯤ ꯌꯥꯝ ꯂꯩ ꯍꯥꯏꯕꯁꯦ ꯑꯩꯈꯣꯏꯁꯨ ꯂꯣꯏꯅ ꯈꯪꯉꯤꯅꯦ, ꯃꯥꯃ꯫ ꯅꯠꯇꯦ, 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 ꯏꯕꯦꯝꯃ, ꯅꯠꯇꯦ, ꯂꯥꯜꯂꯦ, ꯅꯪ ꯋꯥꯈꯜꯗꯣ ꯂꯥꯜꯂꯦ꯫ ꯑꯩꯒꯤ ꯋꯥꯐꯝꯁꯦ ꯅꯈꯣꯏꯕꯨ ꯀꯜꯂꯛꯄ ꯌꯦꯡꯁꯤꯟꯕꯅꯤ ꯈꯟꯒꯅꯨ꯫ ꯑꯣ, ꯑꯩꯈꯣꯏꯁꯨ ꯂꯣꯏꯅ ꯈꯪꯉꯦ꯫ ꯑꯩꯈꯣꯏꯁꯨ ꯆꯥꯛ ꯆꯥꯔꯤꯌꯦ꯫ ꯑꯩꯈꯣꯏꯗ ꯌꯥꯝꯅ ꯌꯦꯡꯁꯤꯜꯂꯤꯕꯁꯦ ꯊꯣꯡꯈꯣꯡꯒꯤ ꯈꯨꯔꯥ ꯏꯕꯣꯇꯣꯝꯕꯤꯒ ꯃꯥꯃꯒꯅꯤ꯫ ꯃꯥꯃꯅ ꯂꯩꯀꯥꯏꯁꯤꯒꯤ ꯃꯤꯑꯣꯏ ꯀꯌꯥꯗ ꯍꯥꯏꯔꯝꯕ ꯋꯥ ꯃꯌꯥꯝ ꯑꯗꯣ ꯑꯩꯈꯣꯏꯁꯨ ꯂꯣꯏꯅ ꯇꯥꯏ꯫ ꯑꯩꯈꯣꯏ ꯇꯥꯔꯔꯣꯏ ꯈꯪꯉꯔꯣꯏ ꯍꯥꯏꯗꯨꯅ ꯍꯥꯏꯕꯤꯔꯝꯕꯗꯣ ꯑꯩꯈꯣꯏꯒꯤꯁꯨ ꯅꯨꯡꯁꯤ ꯆꯥꯟꯅꯖꯕ ꯃꯤ ꯀꯌꯥ ꯑꯃ ꯂꯩꯔꯦ ꯍꯥꯏꯕꯁꯦ ꯈꯪꯕꯤꯌꯣ, ꯃꯥꯃ꯫ ꯑꯁꯦꯡꯕꯅꯤ꯫ ꯑꯩ ꯃꯤꯅꯝꯃꯣꯏ꯫ ꯆꯨꯝꯃꯦ꯫ ꯂꯩꯀꯥꯏꯁꯤꯒꯤ ꯃꯤꯑꯣꯏꯁꯤꯡꯗ ꯑꯩꯅ ꯍꯥꯏ, ꯃꯄꯤꯒ ꯅꯧꯅ ꯀꯥꯏꯅꯔꯕ ꯑꯄꯤꯛꯄ ꯁꯅꯥꯎ ꯀꯌꯥꯒꯤ ꯃꯤꯀꯞ ꯇꯦꯡꯊꯥꯀꯣꯜꯁꯤ ꯇꯥꯔꯒ ꯑꯩꯈꯣꯏꯕꯨ ꯀꯔꯝꯅ ꯈꯥꯡꯂꯒ ꯂꯩꯔꯁꯤꯒꯦ? ꯃꯄꯤ ꯃꯆꯥ ꯀꯥꯏꯅꯔꯕ ꯊꯋꯥꯏ ꯀꯌꯥꯒꯤ ꯇꯦꯡꯊꯥꯀꯣꯜ ꯇꯥꯔꯒ ꯑꯩꯅ ꯈꯣꯟꯖꯦꯜ ꯊꯣꯛꯅ ꯀꯞꯈꯤ꯫ ꯑꯗꯨꯕꯨ ꯈꯨꯔꯥ, ꯃꯥꯂꯦꯝꯒꯤ ꯐꯥꯎꯔ ꯐꯥꯎꯔꯕ ꯃꯤꯑꯣꯏ ꯀꯌꯥꯅ ꯁꯟ ꯍꯥꯠꯄ ꯌꯥꯗꯦ ꯍꯥꯏꯗꯅ ꯐꯅ ꯀꯟꯅ ꯂꯥꯎꯈꯤ, ꯐꯅ ꯀꯟꯅ ꯊꯤꯡꯉꯤ, ꯑꯀꯟꯕ ꯏꯍꯧ ꯀꯌꯥ ꯄꯨꯈꯠꯈꯤ꯫ ꯑꯗꯨ ꯃꯥꯏ ꯄꯥꯛꯈꯤꯗꯦ, ꯃꯋꯥ ꯂꯧꯕꯤꯈꯤꯗꯦ꯫ ꯄꯨꯝꯅꯃꯛ ꯑꯔꯦꯝꯕ ꯇꯥꯈꯤꯅꯦ ꯈꯨꯔꯥ꯫ ꯃꯗꯨ ꯄꯨꯝꯅꯃꯛꯅꯦ ꯑꯩꯁꯨ ꯈꯪꯉꯦꯕꯣ꯫ ꯁꯥꯗꯣꯡ ꯆꯥꯅꯤꯡꯕꯅ ꯉꯥꯎꯆꯠꯅꯔꯕ ꯃꯤꯒꯤ ꯃꯁꯤꯡꯅ ꯅꯣꯡꯃ ꯅꯣꯡꯃꯒꯤ ꯍꯦꯟꯒꯠꯂꯛꯂꯕ ꯃꯇꯝ ꯑꯁꯤꯗ ꯁꯥ ꯍꯥꯠꯄ ꯌꯥꯗꯦ, ꯁꯥ ꯁꯟ ꯍꯥꯠꯀꯅꯨ ꯍꯥꯏꯅ ꯂꯥꯎꯖꯕ ꯈꯣꯜꯂꯥꯎ ꯀꯌꯥꯕꯨ ꯇꯥꯕꯤꯅꯕ ꯀꯅꯥꯕꯨ ꯂꯩꯔꯤꯕꯒꯦꯅꯦ? ꯑꯗꯨꯒ ꯑꯩꯅ ꯁꯥ ꯁꯟ ꯍꯥꯠꯄꯗ ꯊꯤꯡꯕꯒꯤ ꯊꯧꯅꯥꯁꯨ ꯂꯩꯖꯗꯦ꯫ ꯑꯩꯅ ꯈꯜꯂꯤ, ꯃꯈꯣꯡ ꯃꯔꯤ ꯄꯥꯟꯕ ꯁꯥꯗꯤ ꯂꯥꯏꯔꯗꯅ ꯁꯥꯗꯣꯡ ꯆꯥꯅꯤꯡꯕꯅ ꯉꯥꯎꯔꯕ, ꯏꯈꯦꯡ ꯊꯛꯅꯤꯡꯕꯅ ꯈꯧꯔꯥꯡꯂꯕ ꯃꯤꯑꯣꯏꯁꯤꯡ ꯑꯗꯣ ꯅꯣꯡꯃ ꯅꯠꯇ꯭ꯔꯒ ꯅꯣꯡꯃꯗꯤ ꯃꯃꯥ ꯃꯄꯥꯒꯤ ꯁꯥꯗꯣꯡ ꯐꯥꯎꯕ ꯁꯦꯠꯇꯨꯅ ꯆꯥꯕ ꯉꯝꯃꯛꯀꯅꯤ ꯍꯥꯏꯅ꯫ ꯑꯗꯨꯕꯨ ꯁꯤꯔꯒꯗꯕ, ꯍꯥꯠꯄꯤꯒꯗꯕ ꯂꯩꯔꯕ ꯊꯋꯥꯏꯕꯨ ꯊꯋꯥꯏ ꯄꯥꯟꯕ ꯃꯤꯑꯣꯏꯕꯅ ꯍꯦꯟꯖꯤꯟꯅ ꯑꯣꯠꯄꯤ ꯅꯩꯕꯗꯤ ꯐꯠꯇꯦꯅꯦꯍꯦ ꯏꯕꯨꯡꯉꯣ꯫ ꯑꯣ, ꯃꯥꯃ, ꯃꯥꯃꯒꯤ ꯋꯥꯁꯨ ꯑꯩꯈꯣꯏꯅ ꯇꯥꯖꯔꯦ꯫ ꯑꯩꯈꯣꯏꯅ ꯆꯠꯆꯔꯤꯕ ꯍꯤꯡꯕꯒꯤ ꯂꯝꯕꯤꯗ ꯃꯥꯃꯈꯣꯏꯅꯅꯦ ꯀꯥ ꯍꯦꯟꯅ ꯑꯌꯦꯠꯄ ꯄꯤꯕꯤꯔꯛꯀꯅꯨ꯫ ꯑꯩꯈꯣꯏꯁꯨ ꯃꯤꯅꯦ, ꯃꯤ꯫ ꯏꯕꯦꯝꯃꯈꯣꯏꯕꯨ ꯃꯤ ꯅꯠꯇꯦ, ꯁꯥꯅꯤ ꯍꯥꯏꯕꯗꯤ ꯈꯨꯔꯥ ꯍꯥꯏꯈꯤꯗꯦꯅ꯫ ꯁꯥ ꯅꯠꯇꯦ ꯃꯤꯅꯤ ꯍꯥꯏꯕ ꯈꯪꯕꯗꯨꯅꯕꯨ ꯑꯩꯅ ꯍꯥꯏꯔꯤꯕꯁꯤꯅꯤꯅꯦ꯫ ꯑꯩꯅ ꯃꯤꯒꯤ ꯃꯐꯝꯗꯅꯤ ꯍꯥꯏꯔꯤꯕꯁꯦ, ꯃꯤꯒꯤ ꯃꯐꯝꯗꯅꯤ꯫ ꯌꯥꯔꯦ, ꯌꯥꯔꯦ, ꯌꯥꯔꯦ꯫ ꯈꯨꯔꯥ, ꯌꯧꯕꯤꯔꯣ꯫ ꯌꯥꯔꯦ꯫ ꯏꯕꯨꯡꯉꯣ, ꯑꯩ ꯆꯠꯂꯦ꯫ ꯑꯗꯨꯕꯨ ꯑꯩꯒꯤ ꯈꯣꯡꯁꯦ ꯊꯥꯡꯗꯣꯛꯇ꯭ꯔꯤꯉꯩꯗ ꯑꯩꯅ ꯍꯥꯏꯅꯤꯡꯕ ꯋꯥꯍꯩ ꯈꯔꯗꯪꯗꯤ ꯑꯩ ꯍꯥꯏꯔꯝꯈꯤꯒꯦꯀꯣ꯫ ꯊꯋꯥꯏꯒ ꯊꯋꯥꯏꯒ ꯃꯥꯂꯦꯝꯁꯤꯗ ꯅꯨꯡꯁꯤ ꯆꯥꯟꯅꯅ ꯍꯤꯡꯃꯤꯟꯅꯁꯤ ꯍꯥꯏꯕꯒꯤ ꯄꯥꯎꯇꯥꯛ ꯀꯌꯥ ꯃꯥꯂꯦꯝꯒꯤ ꯁꯛꯅꯥꯏꯔꯕ ꯃꯤꯑꯣꯏ ꯀꯌꯥꯅꯅꯦ ꯏꯗꯨꯅ ꯊꯝꯃꯝꯃꯤ, ꯍꯥꯏꯔꯝꯃꯤ, ꯇꯥꯛꯑꯝꯃꯤ ꯃꯌꯥꯝꯗ꯫ ꯁꯟꯗꯣꯛꯅ ꯄꯥꯛ ꯁꯟꯅ ꯅꯩꯅꯔꯨꯗ꯭ꯔꯕꯁꯨ, ꯃꯣꯏꯔꯥꯡ ꯁꯥꯌꯣꯟꯒꯤ ꯋꯥꯔꯤꯗ ꯃꯃꯥ ꯃꯄꯥ ꯅꯧꯅ ꯍꯨꯟꯗꯣꯛꯄꯤꯔꯝꯂꯕ ꯈꯝꯕ ꯈꯝꯅꯨ ꯃꯆꯤꯟ ꯃꯧꯄ꯭ꯋꯥꯒꯤꯗꯃꯛꯇ ꯅꯤꯡꯊꯤ ꯉꯥꯡꯕ ꯀꯧꯕ ꯁꯟ ꯑꯗꯨꯅ ꯀꯌꯥꯗ ꯋꯥꯕꯤꯈꯤꯕ, ꯇꯥꯏꯕꯪꯄꯥꯟꯒꯤ ꯃꯄꯨꯅꯤ ꯍꯥꯏꯅꯕ ꯁ꯭ꯔꯤ ꯀ꯭ꯔꯤꯁꯅꯅ ꯁꯟꯕꯨ ꯀꯌꯥꯗ ꯂꯨꯅ ꯈꯟꯈꯤꯕ, ꯊꯋꯥꯏ ꯄꯥꯟꯕ ꯃꯁꯦꯜ ꯅꯠꯇꯅ ꯉꯥꯡꯊꯣꯛꯄ ꯉꯝꯖꯗ꯭ꯔꯕ, ꯃꯔꯣꯜ ꯊꯣꯛꯇꯕ ꯎꯄꯥꯜ ꯋꯥꯄꯥꯜꯒ ꯃꯤꯑꯣꯏꯕꯒ ꯂꯩꯅꯔꯤꯕ ꯃꯔꯤ ꯄꯨꯝꯅꯃꯛꯁꯤꯅ ꯄ꯭ꯔꯤꯊꯤꯕꯤ ꯍꯥꯏꯔꯤꯕ ꯅꯠꯇ꯭ꯔꯅꯦ ꯏꯕꯨꯡꯉꯣ? ꯍꯥ? ꯃꯁꯤꯗ ꯄꯨꯟꯅ ꯍꯤꯡꯃꯤꯟꯅꯔꯤꯕ ꯅꯠꯇ꯭ꯔꯣ ꯑꯩꯈꯣꯏ ꯑꯁꯤꯕꯨ ꯄ꯭ꯔꯤꯊꯤꯕꯤꯁꯤꯒꯤ ꯃꯅꯨꯡꯗ? ꯄ꯭ꯔꯤꯊꯤꯕꯤꯁꯤꯗ ꯍꯤꯡꯃꯤꯟꯅꯔꯤꯕ ꯑꯩꯈꯣꯏ ꯃꯁꯦꯟ ꯅꯨꯡꯁꯤꯅꯒꯗꯕꯅꯤ꯫ ꯊꯋꯥꯏꯅ ꯊꯋꯥꯏꯕꯨ ꯂꯂꯣꯜꯂꯒ ꯍꯤꯡꯒꯅꯤꯗꯣ ꯍꯥꯏꯅ ꯍꯤꯡꯂꯤꯕ ꯇꯥꯏꯕꯪ ꯀꯨꯝꯍꯩꯁꯦ ꯌꯦꯡꯂꯒ ꯀꯌꯥꯝ ꯀꯨꯏꯅ ꯍꯤꯡꯗꯨꯅ ꯂꯩꯈꯤꯒꯗꯕꯅꯣ ꯈꯪꯗ꯭ꯔꯦ꯫ ꯑꯩ ꯆꯠꯂꯦ, ꯑꯩ ꯆꯠꯂꯦ, ꯈꯨꯔꯥ ꯆꯠꯂꯦꯀꯣ, ꯈꯨꯔꯥ ꯆꯠꯂꯦ, ꯈꯨꯔꯥ ꯆꯠꯂꯦ꯫ ꯃꯁꯤꯒꯤ ꯍꯅꯨꯕꯁꯤꯅꯅꯦ, ꯑꯩꯈꯣꯏꯕꯨ ꯌꯦꯡꯁꯤꯟꯕꯁꯦ ꯑꯣꯟꯊꯣꯛꯅ ꯌꯦꯡꯁꯤꯜꯂꯤꯗꯀꯣ, ꯃꯁꯦ꯫ ꯑꯍꯜ ꯑꯣꯏꯔꯛꯄꯒꯤ ꯑꯗꯨꯝ ꯉꯥꯡꯖꯔꯤꯕ ꯑꯩ ꯌꯥꯝ ꯁꯥꯎꯅꯤꯡꯉꯛꯀꯗꯧꯔꯤꯕ ꯑꯩ꯫ ꯋꯥ ꯑꯣꯏꯅ ꯇꯥꯔꯒ ꯂꯣꯏꯔꯦ꯫ ꯑꯩꯈꯣꯏꯅ ꯇꯧꯒꯗꯕꯗꯣ ꯊꯕꯛꯇꯣ ꯑꯗꯨꯝ ꯇꯧꯔ ꯂꯣꯏꯔꯦ꯫ ꯇꯥ ꯁꯝꯕꯣ꯫ ꯍꯩ, ꯍꯩ꯫ ꯆꯤꯡꯈꯠꯁꯤ, ꯆꯤꯡꯈꯠ꯫ ꯃꯁꯤ, ꯑꯩ, ꯃꯁꯤꯒꯤ ꯂꯝꯒ꯫ ꯍꯩ, ꯍꯩ, ꯍꯩ꯫ ꯃꯁꯤ ꯁꯟꯁꯤ ꯍꯩ, ꯍꯩ꯫ ꯀꯟꯈ꯭ꯔꯦꯅ ꯑꯃꯨꯛ ꯇꯧꯔꯤꯁꯤ꯫ ꯌꯥꯔꯦ꯫ ꯑꯁ, ꯐꯠꯇꯦꯗꯀꯣ ꯃꯁꯤꯒꯤ ꯁꯟ ꯍꯅꯨꯕꯁꯤꯅ ꯐꯠꯇꯕꯁꯦ꯫ ꯃꯥꯁꯨ ꯁꯤꯔꯒꯅꯤ ꯍꯥꯏꯁꯦ ꯈꯪ ꯃꯥꯜꯂꯦꯅꯦ꯫ ꯁꯤꯅꯤꯡꯗꯗꯅ ꯇꯧꯔꯤꯅꯤꯅꯦ꯫ ꯑꯁ, ꯍꯧꯖꯤꯛ ꯑꯩꯈꯣꯏꯅ ꯇꯧꯒꯗꯕꯁꯤꯕꯨ ꯀꯔꯤꯅꯣꯕ? ꯃꯌꯥꯒꯁꯤ ꯀꯣꯡꯒꯣꯟ ꯇꯥꯔꯦꯅ ꯇꯧꯔꯤꯁꯦ꯫ ꯑꯩꯗꯤ ꯃꯁꯤ ꯊꯣꯛꯀꯅꯤ ꯍꯥꯏꯕꯁꯦ ꯉꯁꯥꯏꯅ ꯈꯪꯈ꯭ꯔꯕꯅꯤ꯫ ꯀꯅꯥꯅꯕꯨ ꯁꯟꯁꯤꯒꯤ ꯁꯟꯕꯨꯗꯨꯅ, ꯑꯗꯨꯒ ꯁꯦꯟ ꯊꯤꯅꯕ ꯍꯦꯛ ꯂꯣꯏꯕꯒ ꯁꯟꯕꯨ ꯍꯅꯨꯕꯤꯗꯨꯅ ꯁꯟꯁꯦ ꯅꯥꯜꯂ ꯅꯥꯜꯂꯒ ꯀꯞꯈꯤꯕꯗꯨꯅ ꯀꯔꯤꯅꯣ? ꯍꯣꯏꯅꯦ, ꯑꯋꯣꯏꯕꯅꯤꯅꯦ꯫ ꯃꯤ ꯁꯤꯔꯒ ꯄꯨꯊꯣꯛꯂꯝꯗꯥꯏꯗ ꯀꯞꯅꯕꯗꯨꯒ ꯆꯞ ꯍꯦꯛ ꯃꯥꯟꯅꯩꯅꯦ꯫ ꯃꯥꯟꯅꯩ, ꯃꯥꯟꯅꯩ꯫ ꯍꯦ! ꯍꯩꯅꯦ ꯍꯩ! ꯍꯧꯒꯠꯇꯦꯅꯦ ꯁꯦ꯫ ꯍꯩꯅꯦ ꯍꯩ! ꯍꯩꯅꯦ ꯍꯩ! ꯑꯁ, ꯌꯥꯔꯔꯣꯏ ꯇꯥ ꯁꯝꯕꯨ꯫ ꯐꯔꯦ, ꯑꯩꯈꯣꯏꯁꯨ ꯋꯥꯔꯦ꯫ ꯂꯧꯁꯪꯁꯤꯗ ꯈ꯭ꯋꯥꯡꯁꯤ ꯉꯥꯏꯍꯥꯛ ꯇꯤꯡꯊꯣꯛꯇꯨꯅ ꯄꯣꯊꯥꯁꯤ꯫ ꯉꯁꯤꯒꯤ ꯐꯠꯈꯤꯗꯕ ꯃꯤ ꯑꯣꯠꯄ ꯁꯟ ꯍꯅꯨꯕꯁꯦ ꯉꯥꯏꯍꯥꯛ ꯂꯩꯔꯒ ꯍꯧꯒꯠꯂꯛꯄꯁꯨ ꯃꯌꯥꯏ꯫ ꯃꯥꯅ ꯍꯧꯗ ꯍꯧꯒꯠꯂꯛꯇ꯭ꯔꯒꯅ ꯀꯝꯗꯤ ꯇꯧꯅꯤ? ꯁꯦꯝꯗꯣꯛꯂꯒ ꯁꯥꯗꯣꯡ ꯑꯣꯏꯅ ꯄꯨꯕ ꯇꯥꯔꯦꯗꯅ꯫ ꯑꯁ, ꯇꯥ ꯁꯝꯕꯨ, ꯑꯁ, ꯉꯥꯏꯍꯥꯛ ꯄꯣꯊꯥꯁꯤꯔꯦ꯫ ꯄꯣꯊꯥꯁꯤ, ꯄꯣꯊꯥꯁꯤ, ꯄꯣꯊꯥꯁꯤ꯫ ꯑꯗꯨ ꯑꯁ, ꯃꯁꯤ ꯁꯟꯁꯤꯅꯕ ꯑꯩꯈꯣꯏ ꯑꯅꯤꯕꯨ ꯋꯥꯍꯟꯕꯁꯤ ꯋꯥꯠꯂꯦꯗꯀꯣ꯫ ꯋꯥꯍꯜꯂꯤ, ꯋꯥꯍꯜꯂꯤ꯫ ꯆꯤꯡꯆꯤꯞꯁꯤꯗꯒꯤ ꯏꯜꯂꯒ ꯄꯨꯔꯛꯂꯦ, ꯑꯗꯨꯒ ꯑꯃꯨꯛ ꯂꯝꯕꯤꯁꯤꯗ ꯇꯨꯔꯒ ꯂꯩꯊꯣꯛꯈ꯭ꯔꯦꯅꯦ ꯁꯦ꯫ ꯑꯁ, ꯋꯥꯕ ꯁꯤꯗꯧꯔꯦꯗ꯫ ꯀꯥꯟꯅꯗꯦ, ꯈ꯭ꯋꯥꯡꯁꯦ ꯇꯤꯡꯊꯣꯛꯄ ꯑꯣꯏꯅ ꯉꯥꯏꯍꯥꯛ ꯄꯣꯊꯥꯒꯦ꯫ ꯑꯁ, ꯇꯥ ꯁꯝꯕꯨ, ꯑꯩ ꯍꯤꯞꯊꯔꯦ, ꯑꯩ꯫ ꯄꯣꯊꯥꯔꯣ, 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 ꯄꯣꯊꯥꯔꯣ꯫ ꯉꯥꯏꯈꯣꯅꯦꯍꯦ, ꯑꯂꯤꯌꯥ꯫ ꯅꯈꯣꯏꯒꯤ ꯔꯍꯤꯃꯥ ꯃꯁꯥ ꯉꯝꯗꯦ ꯍꯥꯏꯔꯤꯗꯨꯕꯨ ꯀꯝꯗꯧꯔꯒꯦ, ꯈꯔ ꯐꯔꯕꯣ? ꯈꯪꯗꯦꯗ, ꯇꯥ ꯁꯝꯕꯨ꯫ ꯔꯍꯤꯃꯥꯒꯤ ꯂꯥꯏꯅꯥꯁꯤ ꯀꯔꯤ ꯂꯥꯏꯅꯥꯅꯣ ꯈꯪꯗꯦ꯫ ꯑꯦꯟꯁꯥꯡ ꯍꯥꯎꯔꯤ ꯃꯈꯩ ꯃꯁꯥ ꯈꯤꯡꯉꯤ, ꯆꯤ ꯅꯥꯏꯒ ꯑꯃꯠꯇ ꯍꯥꯏꯗꯦ꯫ ꯑꯦꯟꯁꯥꯡ ꯍꯦꯛ ꯍꯥꯎꯇ꯭ꯔꯕ, ꯆꯦꯒ ꯁꯥꯏꯒ ꯅꯥꯏꯒ ꯁꯤꯅꯕꯨ ꯀꯩꯅꯣ? ꯑꯁ! ꯑꯗꯨꯗꯤ ꯑꯔꯨꯕ ꯂꯥꯏꯅꯥꯅꯤꯍꯦ꯫ ꯅꯣꯏ ꯔꯍꯤꯃꯥꯒꯤ ꯂꯥꯏꯅꯥꯁꯤꯗꯤ ꯏꯟꯁꯥꯡ ꯂꯥꯏꯅꯥ ꯇꯥꯔꯦꯅꯦ꯫ ꯑꯗꯨꯗ ꯇꯥꯏ ꯇꯥꯗ, ꯑꯗꯨꯗ ꯍꯦꯛ ꯇꯥꯏ ꯍꯥꯏꯁꯤꯅꯤ꯫ ꯑꯩꯈꯣꯏ ꯅꯇꯩꯃꯁꯨꯅꯦ, ꯉꯔꯥꯡ ꯍꯣꯁꯄꯤꯇꯥꯜꯗ ꯃꯁꯥ ꯆꯦꯛꯑꯞ ꯇꯧꯔꯨꯕꯅꯦ꯫ ꯏꯇꯩꯃꯕꯨ? ꯃꯊꯪ ꯊꯥꯗꯗꯤ ꯃꯃꯥꯏ ꯃꯃꯤꯠ ꯄꯥꯡꯒꯅꯤ ꯍꯥꯏꯗꯅ ꯊꯥꯔꯛꯏ ꯍꯥꯏ꯫ ꯑꯣ꯫ ꯈꯪꯗꯦ, ꯏꯆꯥ ꯅꯤꯄꯥ ꯑꯃꯇꯪ ꯐꯪꯖꯔꯕꯁꯤ ꯏꯄꯥꯜꯁꯤ ꯆꯥꯎꯅ ꯑꯝꯇ ꯄꯥꯡꯊꯣꯛꯀꯦꯅ ꯈꯜꯂꯤꯕꯅꯤ꯫ ꯍꯣꯏꯅꯦ, ꯇꯥꯗꯒ ꯏꯇꯩꯃꯒꯅ ꯏꯆꯥꯅꯨꯄꯥ ꯌꯥꯎꯗꯕꯁꯤ ꯅꯨꯡꯉꯥꯏꯇꯦꯅꯦ꯫ ꯃꯄꯨ ꯈꯨꯔꯨꯝꯁꯤ ꯇꯥꯗ꯫ ꯈꯨꯔꯨꯝꯁꯤ꯫ ꯅꯣꯡ ꯇꯥꯗꯣꯔꯤꯕ꯭ꯔꯥ ꯀꯩꯅꯣ? ꯍꯣꯏꯅꯦ꯫ ꯉꯁꯥꯏꯁꯨ ꯊꯤꯠꯂꯤ ꯊꯤꯠꯂꯤ ꯇꯧꯈꯤ꯫ ꯂꯨ ꯇꯥꯡꯁꯦ꯫ ꯏꯆꯤꯛ ꯆꯤꯛꯏꯅꯦ꯫ ꯑꯁ, ꯈꯪꯗꯦ ꯇꯧꯔꯤꯁꯦ꯫ ꯍꯅꯨꯕꯤꯁꯤꯁꯨ ꯍꯧꯒꯠꯄꯩ ꯋꯥ ꯂꯩꯇꯦ꯫ ꯂꯩꯇꯦ, ꯂꯩꯇꯦ꯫ ꯑꯁꯨꯝ ꯀꯨꯜꯂꯒ ꯎꯏꯊꯔꯒ ꯁꯒꯨꯞ ꯁꯥꯏꯔꯦꯅꯦꯍꯦ꯫ ꯍꯣꯏꯅꯦ, ꯁꯥꯏꯔꯦꯅꯦ꯫ ꯍꯣꯏ, ꯐꯩ꯫ ꯑꯩꯈꯣꯏꯁꯨ ꯄꯣꯊꯥꯁꯤ, ꯄꯣꯊꯥꯁꯤ꯫ ꯄꯣꯊꯥꯁꯤ꯫ ꯏꯁ, ꯇꯥ ꯁꯝꯕꯨꯅ ꯂꯥꯛꯇꯕ ꯇꯥꯔꯕꯗꯤ ꯍꯧꯖꯤꯛꯄꯨ ꯀꯗꯥꯏꯗꯒꯤꯅꯣ ꯑꯩꯅ ꯂꯨꯄꯥ 30,000 ꯊꯤꯔꯨꯒꯗꯧꯔꯤꯕꯁꯤꯕꯨ? ꯉꯁꯤ ꯄꯤꯗꯕ ꯁꯨꯛꯌꯥ ꯌꯥꯔꯣꯏ ꯍꯥꯏꯗꯅ ꯀꯌꯥ ꯀꯟꯅ ꯍꯥꯏꯔꯝꯂꯤꯕ ꯇꯥ ꯁꯝꯕꯨꯗꯨꯕꯨ ꯍꯧꯖꯤꯛ ꯐꯥꯎꯕ ꯌꯧꯔꯛꯇꯦꯅꯦꯁꯦ꯫ ꯏꯕꯨꯡꯉꯣ ꯊꯣꯏꯕ, ꯑꯁ, ꯅꯪ ꯂꯩꯔꯝꯕ ꯐꯔꯦꯍꯦ꯫ ꯇꯥꯗ, ꯌꯧꯕꯤꯔꯛꯑꯦꯗꯅ꯫ ꯑꯩꯁꯨ ꯇꯥꯗꯕꯨ ꯉꯥꯏꯖꯔꯝꯂꯤꯕꯅꯤ꯫ ꯀꯥꯈꯠꯄꯤꯔꯣ, ꯀꯥꯈꯠꯄꯤꯔꯣ꯫ ꯁꯦ, ꯃꯣꯔꯥꯁꯤꯗ ꯉꯥꯏꯍꯥꯛꯇꯪ ꯂꯦꯡꯁꯤꯟꯕꯤꯌꯨ꯫ ꯑꯩ ꯐꯝꯕ ꯌꯥꯗ꯭ꯔꯦꯀꯣ꯫ ꯍꯦꯄꯤ ꯍꯣꯇꯦꯜꯒꯤꯅꯦ, ꯁꯥ ꯄꯤꯒꯗꯕ ꯂꯩ꯫ ꯑꯂꯤꯗꯣ ꯑꯩ ꯉꯥꯏ ꯂꯣꯏꯔꯝꯃꯅꯤ꯫ ꯑꯗꯨ ꯅꯪꯅ ꯍꯥꯏꯈꯤꯕ ꯃꯃꯜꯗꯨꯗꯒꯤ ꯀꯔꯤꯝꯇ ꯇꯥꯔꯣꯏ ꯍꯥꯏꯔꯤꯕ꯭ꯔꯣ ꯅꯪꯕꯣ? ꯍꯣꯏ ꯇꯥꯗ, 35ꯗꯒꯤꯗꯤ ꯀꯔꯤꯝꯇ ꯇꯥꯕ ꯉꯝꯂꯔꯣꯏꯀꯣ꯫ ꯇꯥꯗꯅ ꯌꯥꯅꯤꯡꯗ꯭ꯔꯒꯅ ꯁꯨꯝ ꯂꯩꯖꯔꯁꯅꯨ꯫ ꯃꯆꯥ ꯂꯥꯕ ꯐꯖꯕ ꯑꯃꯁꯨ ꯆꯦꯜꯂꯤꯕꯅꯤ ꯀꯩꯅꯣ꯫ ꯁꯪꯒꯣꯝꯁꯨ ꯐꯖꯅ ꯊꯣꯛꯈ꯭ꯔꯕ, ꯃꯕꯨꯛ ꯃꯄꯥꯎꯁꯨ ꯐꯈ꯭ꯔꯕ꯫ ꯍꯣꯏꯅꯦ, ꯑꯗꯨꯗꯅꯤꯅꯦ ꯑꯩꯅ ꯃꯁꯤꯃꯗꯤ ꯁꯥ ꯌꯣꯟꯕꯗ ꯄꯤꯊꯣꯛꯑꯔꯣꯏ, ꯑꯩ ꯂꯣꯏꯔꯒꯦꯅ ꯈꯜꯂꯤꯕꯗꯣ꯫ ꯀꯥꯟꯗꯦꯁꯦ, ꯅꯪꯅ 35 ꯍꯥꯏꯕꯅꯤ, ꯍꯥꯏꯁꯨ ꯍꯥꯏꯕ ꯀꯣ꯫ ꯁꯦ, 30ꯁꯦ ꯂꯧꯔꯣ꯫ ꯁꯨꯔꯕ ꯌꯦꯡꯉꯨꯁꯦ꯫ ꯁꯦ, ꯁꯦ, ꯁꯦ꯫ ꯑꯁ, ꯇꯥꯗꯁꯤꯃ꯫ ꯁꯤ, ꯂꯧꯁꯜꯂꯨꯁꯦ, ꯂꯧꯁꯜꯂꯨꯅꯦ꯫ ꯑꯩꯁꯨ ꯃꯤꯒꯤ ꯄꯤꯒꯗꯕ ꯑꯆꯤꯟꯕ ꯁꯦꯟꯐꯝ ꯑꯃ ꯂꯩꯕꯗꯒꯤ ꯇꯧꯕꯅꯤꯀꯣ꯫ ꯁꯦ, ꯁꯦ, ꯑꯗꯨꯗꯤ ꯀꯥꯟꯅꯗꯦ꯫ ꯂꯥꯛꯑꯣ꯫ ꯑꯣ, ꯁꯟꯗꯣ ꯁꯨꯔꯦ꯫ ꯑꯩ ꯄꯨꯅꯕ ꯇꯧꯒꯦ꯫ ꯆꯠꯁꯤ ꯂꯥꯛꯑꯣ, ꯆꯠꯁꯤ ꯂꯥꯛꯑꯣ꯫ ꯁꯟ ꯁꯪꯒꯣꯟꯗ ꯆꯠꯁꯤ ꯂꯥꯛꯑꯣ꯫ ꯐꯅꯤ, ꯐꯅꯤ꯫ ꯑꯉꯥꯡꯕꯤ, ꯅꯃꯥ ꯅꯆꯥ ꯆꯠꯂꯣꯀꯣ꯫ ꯉꯁꯤꯗꯒꯤꯗꯤ ꯑꯩꯅ ꯅꯈꯣꯏꯒꯤ ꯁꯦꯕꯥ ꯇꯧꯕ ꯐꯪꯂꯔꯣꯏꯀꯣ꯫ ꯆꯠꯂꯣ, ꯆꯠꯂꯣ꯫ ꯅꯨꯃꯤꯠꯇꯤ ꯇꯥꯁꯤꯜꯂꯛꯑꯦ꯫ ꯉꯁꯤ ꯅꯣꯡꯃꯒꯤ ꯊꯕꯛ ꯑꯃꯠꯇ ꯇꯧꯕ ꯂꯣꯏꯁꯤꯟꯕ ꯉꯝꯍꯧꯗꯦꯅꯦꯁꯦ꯫ ꯅꯨꯃꯤꯠꯁꯤꯅ ꯆꯠꯈ꯭ꯔꯤꯕ ꯈꯣꯡꯆꯠꯁꯦ ꯃꯇꯣꯝꯇ ꯆꯠꯄ ꯅꯠꯇꯦꯗꯣ꯫ ꯑꯩꯈꯣꯏꯒꯤ ꯄꯨꯟꯁꯤꯁꯨ ꯃꯥꯒꯤ ꯃꯇꯨꯡ ꯏꯟꯗꯨꯅ ꯆꯠꯂꯤꯕꯅꯤ꯫ ꯑꯌꯨꯛꯇꯒꯤ ꯅꯨꯡꯊꯤꯜ, ꯅꯨꯡꯊꯤꯜꯗꯒꯤ ꯑꯍꯤꯡ, ꯑꯉꯥꯡ ꯑꯣꯏꯔꯝꯕꯗꯒꯤ ꯁꯥꯍꯦꯕ ꯀꯥꯡꯗꯣꯟ ꯐꯥꯔꯛꯄ, ꯑꯗꯨꯗꯒꯤ ꯑꯍꯜ ꯑꯣꯏꯔꯛꯄ꯫ ꯅꯣꯡꯃ ꯅꯣꯡꯃ ꯍꯧꯈꯤꯕꯅ ꯉꯁꯤꯗꯤ ꯑꯩꯁꯨ ꯑꯍꯜ ꯍꯥꯏꯕ ꯐꯝꯊꯣꯟꯗꯨ ꯐꯪꯉꯦꯗꯅꯁꯦ꯫ ꯅꯨꯡꯁꯤꯗ ꯍꯦ ꯇꯥꯏꯕꯪ ꯄꯨꯟꯁꯤ꯫ ꯐꯖꯈ꯭ꯔꯦ ꯃꯣꯏꯕꯥ, ꯑꯣꯟꯊꯣꯛꯅ ꯐꯖꯈ꯭ꯔꯦ꯫ ꯀꯔꯤꯅꯣꯅꯦ ꯃꯁꯤ ꯅꯨꯄꯤꯁꯤꯕꯣ? ꯅꯠꯇꯦ, ꯂꯩꯀꯥꯏꯗ ꯆꯠꯀꯦ ꯆꯠꯂꯨꯔꯦ ꯍꯥꯏꯔꯒ ꯐꯖꯈ꯭ꯔꯦ, ꯐꯖꯈ꯭ꯔꯦ ꯍꯥꯏꯗꯅ꯫ ꯐꯖꯩ, ꯐꯖꯩ꯫ ꯅꯨꯡꯁꯥ ꯁꯣꯔ ꯊꯕꯦꯠ ꯊꯕꯦꯠ ꯍꯣꯜꯂꯒ ꯆꯥꯅꯤꯡ ꯆꯃꯥꯡ ꯁꯝꯅꯕ ꯃꯈꯩ ꯂꯥꯛꯏꯗꯨꯕꯣ, ꯍꯥ? ꯐꯖꯈ꯭ꯔꯦ ꯃꯣꯏꯕꯥ, ꯑꯣꯟꯊꯣꯛꯅ ꯐꯖꯈ꯭ꯔꯦ꯫ ꯍꯥꯏ, ꯀꯔꯤꯕꯨꯅꯣ ꯍꯥꯏꯕꯅꯦꯃꯤ ꯍꯩ? ꯅꯪꯅ ꯁꯣꯔ ꯍꯣꯟꯕ ꯃꯈꯩ ꯐꯖꯈ꯭ꯔꯦ, ꯐꯖꯈ꯭ꯔꯦ ꯍꯥꯏꯔꯤꯗꯨꯕꯣ? ꯃꯣꯏꯒꯤ ꯂꯂꯣꯟꯅꯕꯒꯤ ꯑꯣꯏꯔ ꯃꯥꯅꯦꯅꯦ꯫ ꯁꯝꯕꯨꯅ ꯂꯩꯔꯛꯄ ꯁꯝꯕꯤ ꯃꯃꯥ ꯃꯆꯥꯗꯣ ꯑꯣꯟꯊꯣꯛꯅ ꯐꯖꯈ꯭ꯔꯦ꯫ ꯃꯆꯥ ꯂꯥꯕ ꯑꯃꯁꯨ ꯆꯦꯜꯂꯦ ꯃꯣꯏꯕꯥ꯫ ꯃꯔꯥꯏꯕꯛꯇꯅꯦ ꯊꯝꯕꯥꯜꯀ ꯍꯦꯛ ꯁꯥꯠꯂꯗꯅ꯫ ꯁꯟꯕꯤꯗꯣ ꯑꯉꯥꯡꯕꯤꯅꯤ꯫ ꯑꯁ, ꯁꯟꯕꯤꯗꯨꯅ ꯃꯔꯣꯜ ꯑꯃ ꯐꯖꯔꯤꯕ꯫ ꯐꯖꯩ, ꯐꯖꯩ꯫ ꯃꯣꯏꯕꯥ ꯑꯣꯟꯊꯣꯛꯅ ꯐꯖꯈ꯭ꯔꯦ꯫ ꯍꯥ? ꯐꯖꯩ ꯌꯥꯅꯤ, ꯀꯩꯗꯧꯅꯤ? ꯀꯌꯥꯝ ꯀꯨꯏꯅꯕꯨ ꯃꯈꯣꯏꯒꯤ ꯁꯪꯒꯣꯜꯗ ꯄꯨꯜꯂꯨꯒꯗꯣꯏꯅꯣ ꯃꯣꯏꯅ? ꯃꯣꯏꯕꯥ꯫ ꯍꯌꯦꯡꯗꯤꯅꯦ, ꯑꯂꯤ ꯍꯥꯏꯗꯨ ꯂꯥꯛꯑꯅꯤ꯫ ꯑꯗꯨ ꯑꯗꯨꯝ ꯄꯨꯈ꯭ꯔꯗꯕꯅꯤ꯫ ꯀꯤꯂꯣꯗꯨ ꯑꯣꯟꯗꯅꯅꯦ, ꯌꯣꯟꯈ꯭ꯔꯗꯕꯅꯤ, ꯏꯕꯦꯝꯃ꯫ ꯀꯔꯤꯝ ꯋꯥꯔꯨꯅꯨ꯫ ꯃꯁꯤꯕꯨ ꯁꯟ ꯍꯥꯠꯅꯕꯗꯨꯗ ꯌꯣꯟꯅꯕ ꯑꯣꯏꯈꯤꯒꯗ꯭ꯔꯅꯦ ꯃꯣꯏꯕꯥ? ꯑꯗꯨꯗꯤ ꯀꯅꯥꯅ ꯈꯪꯅꯤ? ꯍꯥ? ꯃꯈꯣꯏꯗꯤ ꯖꯤꯕ ꯂꯂꯣꯟꯕꯅꯤ꯫ ꯁꯦꯟꯗꯣꯡꯕꯨ ꯐꯪꯅꯤ ꯍꯥꯏꯔꯗꯤ ꯑꯗꯨꯝ ꯄꯤꯊꯣꯛꯈꯤꯕ ꯇꯥꯕꯅꯤ ꯃꯣꯏꯗꯤ꯫ ꯃꯣꯏꯕꯥ, ꯃꯈꯣꯏꯅ ꯌꯣꯟꯅꯤ ꯍꯥꯏꯔꯕꯗꯤ ꯁꯟꯕꯤ ꯃꯄꯤ ꯃꯆꯥꯁꯦ ꯑꯩꯈꯣꯏ ꯂꯧꯍꯧꯅꯕ ꯇꯧꯔꯁꯤꯗꯣ꯫ ꯅꯨꯡꯉꯥꯏꯇꯦꯀꯣ ꯃꯃꯥ, ꯅꯪꯅ ꯉꯥꯡꯊꯣꯔꯛꯄꯁꯦ꯫ ꯍꯧꯖꯤꯛꯄꯨ ꯑꯍꯜ ꯑꯣꯏꯁꯜꯂꯕ ꯑꯩꯈꯣꯏꯅ ꯁꯟ ꯍꯣꯠꯅꯕ ꯉꯝꯈꯤꯗ꯭ꯔꯅꯦꯍꯦ ꯅꯪꯕꯣ? ꯍꯦ, ꯂꯩꯗ ꯂꯩꯕꯤꯌꯨ, ꯑꯩ ꯑꯗꯨꯝ ꯍꯣꯠꯅꯖꯒꯦ꯫ ꯃꯣꯏꯕꯥ, ꯁꯝꯕꯨꯗꯨ ꯑꯃꯨꯛꯇ ꯀꯧꯔꯒ ꯋꯥꯔꯤ ꯁꯥꯁꯤꯔꯥ? ꯌꯥꯔꯗꯤ ꯁꯟꯕꯤ ꯃꯄꯤ ꯃꯆꯥꯁꯦ ꯑꯩꯈꯣꯏ ꯂꯧꯍꯧꯁꯦꯕ꯫ ꯃꯁꯤ ꯅꯨꯄꯤꯁꯤꯗꯤ ꯅꯪ, ꯍꯦ, ꯅꯪ, ꯍꯦ, ꯅꯪ꯫ ꯏꯕꯨꯡꯉꯣ ꯁꯝꯚꯨ! ꯑꯣ, ꯁꯝꯚꯨ! ꯑꯣ, ꯈꯨꯔꯥ! ꯑꯩꯕꯨ ꯀꯧꯕꯤꯕ꯭ꯔꯣ? ꯀꯧꯋꯦ, ꯀꯧꯋꯦ, ꯀꯧꯋꯦ꯫ ꯅꯪ ꯌꯥꯔꯕꯗꯤ ꯉꯥꯏꯍꯥꯛꯇ ꯑꯩꯈꯣꯏ ꯕꯥꯕꯥꯗ ꯂꯩꯊꯣꯔꯛꯎꯕ, ꯏꯕꯨꯡꯉꯣ꯫ ꯋꯥ ꯑꯃꯇ ꯈꯟꯅꯁꯤ꯫ ꯑꯣ, ꯐꯅꯤ, ꯐꯅꯤ, ꯈꯨꯔꯥ꯫ ꯑꯩ ꯂꯥꯛꯆꯒꯦ꯫ ꯃꯣꯏꯕꯥ, ꯌꯥꯔꯗꯤ ꯂꯧꯍꯧꯅꯅꯕ ꯅꯤꯡꯊꯤꯖꯅ ꯉꯥꯡꯅꯕꯤꯌꯨꯀꯣ꯫ ꯍꯣꯏꯗ, ꯍꯣꯏꯗ, ꯍꯣꯏꯗ꯫ ꯉꯥꯡꯅꯅꯕ ꯍꯥꯏꯗꯅ ꯀꯧꯔꯤꯕꯅꯤꯅꯦꯍꯦ, ꯉꯥꯡꯅꯅꯕ ꯀꯧꯔꯤꯕ꯫ ꯈꯨꯔꯥ, ꯑꯩꯕꯨ ꯀꯧꯕꯤꯕ ꯀꯔꯤ ꯂꯩꯒꯦ? ꯑꯦ, ꯁꯦ, ꯁꯦ, ꯃꯣꯔꯥꯁꯤꯗ ꯐꯝꯃꯨꯁꯦ꯫ ꯐꯝꯃꯨ, ꯐꯝꯃꯨ, ꯁꯝꯚꯨ꯫ ꯌꯥꯔꯦꯗ, ꯐꯝꯗ꯭ꯔꯁꯨ꯫ ꯈꯨꯔꯥ, ꯋꯥ ꯑꯝꯇ ꯅꯉꯣꯟꯗ ꯍꯥꯏꯒꯦꯅ ꯇꯧꯕꯅꯤ꯫ ꯍꯣꯏ, ꯍꯣꯏ꯫ ꯁꯨꯝꯗꯧꯕꯅꯤ꯫ ꯍꯣꯏ, ꯈꯨꯔꯥ꯫ ꯈꯨꯔꯥꯗꯤ ꯎꯕꯨ ꯎꯗ꯭ꯔꯤꯅꯦ꯫ ꯅꯪꯅ ꯉꯁꯤ ꯂꯩꯔꯒ ꯄꯨꯔꯛꯏ ꯍꯥꯏꯕ ꯁꯟꯕꯤ ꯃꯄꯤ ꯃꯆꯥꯗꯣ ꯎꯔꯨꯕꯗ ꯅꯈꯣꯏ ꯅꯗꯣꯝꯆꯥꯁꯦ ꯄꯨꯡꯉꯥꯎ ꯉꯥꯎꯔꯦꯅꯦꯍꯦ꯫ ꯐꯖꯩꯕꯣ, ꯁꯝꯚꯨ꯫ ꯁꯟꯕꯤ ꯃꯄꯤ ꯃꯆꯥꯁꯦ ꯅꯨꯡꯁꯤꯈ꯭ꯔꯦ, ꯂꯩꯍꯧꯔꯁꯦ ꯍꯥꯏꯗꯅ ꯉꯁꯥꯏꯗꯩ ꯅꯉꯣꯟꯗ ꯉꯥꯡꯉꯤꯕꯁꯦ꯫ ꯑꯗꯨ ꯅꯪꯕꯨ ꯁꯟꯕꯤ ꯃꯄꯤ ꯃꯆꯥꯁꯤꯕꯨ ꯌꯣꯟꯒꯗꯕ ꯅꯠꯇ꯭ꯔꯣ? ꯁꯟꯕꯤ ꯃꯄꯤ ꯃꯆꯥ ꯑꯁꯤꯃꯗꯤ ꯑꯩꯅ ꯂꯣꯏꯔꯒꯦꯅ ꯂꯩꯔꯛꯄꯅꯦ꯫ ꯁꯟꯕꯤꯁꯦ ꯑꯐꯕ ꯙꯥꯔꯅꯤ꯫ ꯁꯪꯒꯣꯝꯁꯨ ꯐꯖꯅ ꯊꯣꯛꯄ꯫ ꯃꯕꯨꯛ ꯃꯄꯥꯎꯒ ꯑꯣꯟꯊꯣꯛꯅ ꯐꯈ꯭ꯔꯕ꯫ ꯃꯆꯥꯁꯤꯁꯨ ꯑꯣꯟꯊꯣꯛ ꯅꯨꯡꯁꯤꯈ꯭ꯔꯦ꯫ ꯑꯗꯨꯅ ꯂꯣꯏꯔꯁꯤꯔꯥ ꯍꯥꯏꯅ ꯇꯧꯕꯅꯤꯅꯦ꯫ ꯏꯕꯨꯡꯉꯣ, ꯌꯣꯜꯂꯔꯣꯏ ꯍꯥꯏꯔꯕꯗꯤ ꯈꯪꯗ꯭ꯔꯦꯀꯣ꯫ ꯀꯔꯤꯒꯨꯝꯕ ꯌꯣꯟꯒꯗꯕ ꯑꯣꯏꯔꯕꯗꯤꯅꯦ, ꯏꯟꯗꯣꯝꯆꯥꯍꯣꯏ ꯂꯧꯍꯧꯖꯒꯦꯀꯣ ꯏꯕꯨꯡꯉꯣ꯫ ꯍꯣꯏꯅꯦ, ꯍꯣꯏ, ꯌꯥꯔꯗꯤ ꯄꯤꯔꯣꯅꯦ ꯏꯕꯨꯡꯉꯣ꯫ ꯑꯇꯣꯞꯄꯗ ꯄꯤꯈꯤꯅꯣꯕ꯫ ꯏꯟꯗꯣꯝꯆꯥꯅꯅꯦ, ꯁꯦꯟꯐꯨꯗ ꯅꯣꯡꯃ ꯅꯣꯡꯃꯒꯤ ꯈꯔ ꯈꯔ ꯇꯨꯡꯁꯤꯟꯕ ꯁꯦꯟꯗꯣ ꯀꯌꯥꯕꯨ ꯁꯨꯔꯝꯂꯗꯧꯅꯣ ꯈꯪꯗ꯭ꯔꯦꯗ꯫ ꯃꯗꯨ ꯀꯥꯏꯊꯣꯛꯂꯒ ꯑꯋꯥꯠꯄꯗꯣ ꯌꯦꯡꯂꯒ ꯂꯩꯁꯤꯔꯅ ꯈꯟꯕꯅꯤ꯫ ꯏꯟꯗꯣꯟꯅꯅꯦ, ꯍꯦꯛ ꯎꯕꯗ ꯁꯟꯕꯤ ꯃꯄꯤ ꯃꯆꯥꯗꯣ ꯑꯣꯟꯊꯣꯛꯅ ꯅꯨꯡꯁꯤꯖꯈ꯭ꯔꯕ꯫ ꯃꯁꯤꯃꯗꯤ ꯌꯣꯜꯂꯔꯣꯏꯁꯤꯔꯥ ꯍꯥꯏꯅ ꯑꯩꯅ ꯂꯣꯏꯔꯒꯦꯅ ꯈꯟꯕꯅꯤ꯫ ꯑꯗꯨꯕꯨ ꯏꯟꯗꯣꯝꯆꯥꯅ ꯄꯥꯝꯃꯤ ꯂꯣꯏꯔꯒꯦ ꯍꯥꯏꯔꯃꯤꯅꯤꯅ꯫ ꯍꯣꯏꯅꯦ ꯏꯕꯨꯡꯉꯣ, ꯌꯥꯔꯕꯗꯤ ꯏꯟꯗꯣꯝꯆꯥꯈꯣꯏ ꯂꯩꯔꯒꯦ꯫ ꯏꯟꯗꯣꯝꯆꯥꯅꯅꯦ ꯏꯆꯥ ꯁꯛꯅ ꯌꯣꯛꯀꯗꯧꯔꯤꯕꯅꯤꯅꯦ꯫ ꯑꯗꯣ, ꯏꯕꯨꯡꯉꯣ, ꯅꯍꯥꯛꯅꯗꯤ ꯃꯁꯤ ꯀꯌꯥꯗ ꯂꯩꯔꯛꯄ? ꯍꯥꯏꯌꯨ, ꯍꯥꯏꯌꯨ꯫ ꯃꯃꯜꯗꯤ ꯄꯪꯌꯥꯝ ꯌꯥꯝꯕ ꯅꯠꯇꯦꯗ ꯈꯨꯔꯥ꯫ ꯈꯔꯁ ꯐꯔꯁ ꯈꯔ ꯆꯪꯈ꯭ꯔꯦ꯫ ꯑꯗꯣ ꯌꯥꯝꯅꯗꯤ ꯑꯣꯏꯗꯅ ꯂꯧꯔꯛꯄꯅꯤ꯫ ꯑꯗꯣ ꯈꯣꯔꯁꯥ ꯐꯣꯔꯁꯥꯅꯦ ꯀꯔꯤꯅꯦ ꯄꯨꯟꯅ ꯀꯌꯥꯗꯤ ꯆꯪꯈ꯭ꯔꯕ ꯏꯕꯨꯡꯉꯣꯅ? 30 ꯈꯔ ꯍꯦꯟꯅ ꯆꯪꯈ꯭ꯔꯦ꯫ 30꯫ ꯃꯄꯨꯗꯨꯅ ꯀꯔꯤꯒꯨꯝꯕ ꯑꯆꯤꯟꯕ ꯑꯃꯗꯒꯤ ꯌꯣꯜꯂꯛꯄꯅꯤꯗ꯫ ꯁꯪꯒꯣꯝꯁꯨ ꯌꯥꯝ ꯊꯣꯛꯏ꯫ ꯁꯪꯒꯣꯝ ꯁꯨꯝꯕꯁꯨ ꯍꯧꯕꯗ ꯉꯥꯏꯔꯤ ꯍꯥꯏ꯫ ꯃꯃꯜꯒꯤꯅ ꯃꯃꯜꯒꯤ ꯑꯣꯏꯔꯦꯀꯣ ꯏꯕꯨꯡꯉꯣ꯫ ꯍꯣꯏ, ꯑꯗꯨ ꯈꯨꯔꯥꯁꯨ ꯑꯃꯨꯛꯇꯪ ꯌꯦꯡꯒꯦ꯫ ꯅꯈꯣꯏ ꯅꯗꯣꯝꯆꯥꯒꯤꯗꯤ ꯃꯥꯅ ꯍꯦꯛ ꯄꯥꯝꯂꯕ ꯒꯤꯔꯤ ꯒꯤꯔꯤ ꯍꯦꯛ ꯇꯛꯄ ꯑꯁꯤ ꯉꯥꯏꯔꯦꯁꯦ꯫ ꯐꯅꯤ, ꯐꯅꯤ, ꯈꯨꯔꯥ꯫ ꯑꯗꯨꯗꯤ ꯍꯧꯖꯤꯛꯃꯛ ꯍꯦꯛꯇ ꯌꯦꯡꯂꯨꯔꯁꯤꯔꯥ? ꯍꯣꯏ, ꯍꯣꯏ, ꯉꯥꯛꯇꯪ ꯌꯦꯡꯊꯣꯛꯁꯤ, ꯉꯥꯛꯇꯪ ꯌꯦꯡꯊꯣꯛꯁꯤ꯫ ꯑꯌꯣ, ꯑꯌꯣ ꯏꯃꯥ, ꯑꯌꯣ ꯏꯃꯥ, ꯋꯥꯔꯦ, ꯑꯩ ꯌꯥꯝ ꯋꯥꯔꯦ꯫ ꯑꯌꯣ, ꯅꯨꯄꯥ, ꯅꯪꯕꯨ ꯀꯗꯥꯏꯗ ꯂꯩꯕꯒꯦ? ꯑꯩ ꯌꯥꯝꯅ ꯋꯥꯔꯦ꯫ ꯏꯃꯥ, ꯑꯌꯣ ꯏꯃꯥ, ꯑꯌꯣ ꯏꯃꯥ, ꯑꯩ ꯌꯥꯝ ꯋꯥꯔꯦ꯫ ꯍꯥꯏ, ꯍꯥꯏ, ꯍꯥꯏ꯫ ꯍꯧꯖꯤꯛꯃꯛ ꯍꯣꯁꯄꯤꯇꯥꯜꯗ ꯆꯠꯁꯤ꯫ ꯑꯌꯣ ꯏꯃꯥ꯫ ꯑꯗꯣ ꯅꯪ ꯉꯥꯏꯍꯥꯛꯇꯪ ꯈꯥꯡꯉꯣ꯫ ꯑꯂꯤꯁꯨꯅꯦ, ꯆꯠꯃꯤꯟꯅꯁꯤ, ꯃꯥꯏ ꯒꯥꯔꯤꯗꯨ ꯄꯨꯔꯒ ꯂꯥꯛꯇꯕ ꯌꯥꯗꯦꯅ ꯍꯥꯏꯈ꯭ꯔꯕꯅꯤ꯫ ꯒꯥꯔꯤ ꯄꯨꯔꯒ ꯃꯥꯁꯨ ꯌꯧꯔꯛꯑꯅꯦꯕ꯫ ꯑꯗꯣ ꯀꯔꯤ ꯀꯔꯤ ꯄꯣꯠ ꯆꯩ ꯐꯤꯔꯣꯜꯗꯨ ꯄꯨꯗꯕꯗꯨꯕꯣ? ꯗꯥꯛꯇꯔꯗ ꯄꯨꯅꯕ ꯄꯣꯠ ꯆꯩ ꯐꯤꯔꯣꯜꯗꯣ ꯉꯔꯥꯡꯗꯒꯤ ꯕꯦꯒꯇ ꯍꯥꯞꯆꯤꯜꯂꯒ ꯎꯄꯨ ꯃꯊꯛꯇ ꯑꯩꯅ ꯊꯝꯂꯕꯅꯤ꯫ ꯃꯣꯏ ꯕꯕꯥ, ꯑꯌꯣ ꯏꯃꯥ, ꯑꯩ ꯌꯥꯝ ꯋꯥꯔꯦ꯫ ꯌꯨꯝꯁꯤ ꯊꯥꯗꯣꯛꯂꯒ ꯑꯩꯈꯣꯏ ꯂꯣꯏꯅ ꯆꯠꯊꯣꯛꯂꯒꯅ ꯌꯨꯝꯁꯤ, ꯆꯥꯎꯈ꯭ꯔꯕ ꯌꯨꯝ ꯑꯁꯤꯗ ꯀꯅꯥꯅ ꯂꯩꯍꯧꯕ? ꯌꯨꯝꯅ ꯌꯨꯝꯒꯤ ꯊꯣꯛꯄꯅꯤꯁꯦ꯫ ꯇꯣ, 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 ꯇꯣ꯫ ꯈꯥꯡꯉꯨ, ꯈꯥꯡꯉꯨ, ꯈꯥꯡꯉꯨ꯫ ꯄꯣꯊꯥꯎ꯫ ꯑꯗꯨꯒꯤꯗꯃꯛꯇ ꯈꯜꯂꯨꯔꯅꯨ꯫ ꯑꯩꯈꯣꯏꯒꯤ ꯌꯨꯝꯂꯣꯟꯅꯕꯅꯦꯅ ꯃꯔꯤ ꯃꯇꯥꯅꯦꯅ ꯂꯩꯔꯤꯕ ꯃꯌꯥꯝꯁꯦ ꯑꯃꯠꯇ ꯆꯪꯂꯛꯑꯣꯏꯗꯕꯅꯤ꯫ ꯑꯩꯈꯣꯏꯕꯨ ꯅꯨꯡꯁꯤꯕꯤꯕ ꯑꯃꯠꯇ ꯌꯥꯎꯗꯕꯅꯤ꯫ ꯑꯗꯨꯅ ꯌꯨꯝꯅ ꯌꯨꯝꯒꯤ ꯊꯣꯛꯄ ꯑꯩꯈꯣꯏ ꯆꯠꯅꯕ ꯍꯣꯠꯅꯁꯤ꯫ ꯑꯌꯣ ꯏꯃꯥ, ꯑꯩ ꯌꯥꯝ ꯋꯥꯔꯦ ꯏꯃꯥ꯫ ꯏꯕꯨꯡꯉꯣ ꯁꯝꯕꯨ꯫ ꯑꯌꯣ꯫ ꯏꯟꯗꯣꯝꯆꯥꯔꯥ? ꯏꯕꯨꯡꯉꯣ ꯁꯝꯕꯨ꯫ ꯑꯣ, ꯏꯟꯗꯣꯝꯆꯥ꯫ ꯔꯥꯒꯤꯅꯤꯗꯨꯕꯨ ꯀꯩꯗꯧꯔꯦ ꯍꯥꯏꯕꯅꯣ? ꯏꯟꯗꯣꯝꯆꯥ, ꯃꯥꯒꯤ ꯗꯥꯛꯇꯔꯗ ꯊꯥꯔꯛꯄ ꯃꯇꯝꯗꯣ, ꯅꯨꯃꯤꯠꯇꯣ ꯉꯔꯥꯡ ꯊꯣꯛꯄꯅꯦ꯫ ꯑꯗꯨ ꯉꯔꯥꯡꯗꯤ ꯆꯠꯍꯧꯗ꯭ꯔꯕꯅꯦ ꯃꯤ꯫ ꯏꯍꯦ, ꯏꯍꯦ꯫ ꯃꯁꯥꯁꯦ ꯌꯥꯝ ꯋꯥꯔꯦ꯫ ꯍꯣꯏꯅꯦ꯫ ꯍꯧꯖꯤꯛ ꯗꯥꯛꯇꯔꯗ ꯆꯠꯅꯕ ꯍꯥꯏꯅ ꯒꯥꯔꯤ ꯉꯥꯏꯔꯝꯃꯤ ꯃꯤ, ꯏꯟꯗꯣꯝꯆꯥ꯫ ꯍꯣꯏꯅꯦ, ꯍꯧꯖꯤꯛꯃꯛ ꯆꯠꯇꯕ ꯌꯥꯗꯕꯅꯤ꯫ ꯀꯗꯣꯝꯗ ꯂꯩꯒꯦ ꯃꯥꯕꯣ? ꯑꯩꯈꯣꯏ ꯀꯥꯗ ꯂꯩꯕꯅꯦ꯫ ꯆꯪꯕꯤꯌꯨ ꯏꯟꯗꯣꯝꯆꯥ, ꯆꯪꯕꯤꯌꯨ꯫ ꯍꯣꯏ, ꯍꯣꯏ, ꯍꯣꯏ꯫ ꯑꯌꯣ ꯏꯃꯥ꯫ ꯔꯥꯒꯤꯅꯤ꯫ ꯏꯟꯗꯣꯝꯆꯥ꯫ ꯀꯃꯥꯏꯅ ꯇꯧꯔꯒꯦ ꯅꯪꯕꯣ? ꯑꯌꯣ ꯏꯃꯥ꯫ ꯏꯟꯗꯣꯝꯆꯥ꯫ ꯑꯩ ꯌꯥꯝꯅ ꯋꯥꯔꯦ ꯏꯟꯗꯣꯝꯆꯥ꯫ ꯁꯦ, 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 ꯏꯟꯗꯣꯝꯆꯥ, ꯑꯩꯒꯤ ꯊꯥꯖꯤꯟꯁꯦ ꯄ꯭ꯔꯣꯛ ꯄ꯭ꯔꯣꯛ ꯆꯥꯛꯑꯦ ꯏꯟꯗꯣꯝꯆꯥ꯫ ꯑꯌꯣ ꯏꯃꯥ꯫ ꯍꯨꯃꯥꯡꯅ ꯍꯛꯆꯥꯡꯁꯦ ꯄꯨꯝꯂꯨꯞ ꯂꯨꯞꯄꯦ꯫ ꯁꯦ, ꯁꯦ, ꯁꯦ꯫ ꯏꯟꯗꯣꯝꯆꯥ ꯇꯩꯊꯣꯛꯄꯤꯒꯦꯁꯦ꯫ ꯗꯥꯛꯇꯔꯗ ꯆꯠꯇꯕꯗꯤ ꯌꯥꯗꯦ꯫ ꯑꯗꯨꯕꯨ ꯏꯟꯗꯣꯝꯆꯥ, ꯌꯨꯝꯁꯤꯗꯅ ꯀꯅꯥꯅ ꯂꯩꯍꯧꯕ? ꯍꯣꯁꯄꯤꯇꯥꯜꯗꯅ ꯀꯅꯥ ꯀꯅꯥ ꯆꯠꯄ? ꯑꯩ ꯈꯪꯗꯦ ꯏꯟꯗꯣꯝꯆꯥ꯫ ꯍꯦꯔꯥ ꯏꯕꯦꯝꯁꯥ꯫ ꯑꯌꯣ ꯏꯃꯥ꯫ ꯌꯨꯝꯒꯤꯗꯃꯛꯇꯗꯤꯅꯦ ꯑꯩꯈꯣꯏ ꯂꯩꯔꯤꯕꯁꯤꯗꯤ꯫ ꯑꯌꯣ꯫ ꯌꯨꯝꯒꯤꯗꯃꯛꯇꯗꯤ ꯈꯜꯂꯨꯔꯅꯨ꯫ ꯌꯨꯝꯂꯣꯟ ꯀꯩꯔꯣꯟꯅꯕ, ꯀꯩꯔꯣꯏ ꯂꯩꯀꯥꯏ ꯍꯥꯏꯕꯁꯤꯗꯤ ꯅꯨꯡꯁꯤ ꯆꯥꯟꯅꯅ ꯂꯩꯃꯤꯟꯅꯒꯗꯕꯅꯤꯅꯦ꯫ ꯑꯃꯒꯤ ꯑꯋꯥꯕꯗ ꯃꯇꯦꯡ ꯄꯥꯡꯅꯒꯗꯕꯅꯦ꯫ ꯀꯅꯥꯅꯕꯨ ꯀꯩꯗꯧꯅꯦꯒꯦ? ꯅꯪꯗꯅꯦ ꯈꯨꯗꯣꯡꯊꯤꯕ ꯌꯥꯎꯗꯅ ꯅꯃꯥꯏ ꯅꯃꯤꯠ ꯄꯥꯡꯂꯛꯎꯀꯣ꯫ ꯏꯟꯗꯣꯝꯆꯥ꯫ ꯁꯦ, ꯁꯦ, ꯂꯥꯏꯅꯤꯡꯊꯧ ꯈꯨꯔꯨꯝꯃꯨ꯫ ꯑꯩꯈꯣꯏꯁꯨꯅꯦ ꯂꯥꯏ ꯈꯨꯔꯨꯝꯂꯝꯒꯦ꯫ ꯗꯥꯗꯥ! ꯗꯥꯗꯥ! ꯆꯠꯂꯁꯦ! ꯒꯥꯔꯤ ꯌꯧꯔꯛꯑꯕꯅꯦ꯫ ꯍꯣꯏ, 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 ꯍꯣꯏ꯫ ꯐꯔꯦ, ꯐꯔꯦ꯫ ꯑꯗꯨꯗꯤ ꯁꯦ, ꯁꯦ, ꯄꯣꯠ ꯆꯩꯁꯤꯡꯁꯦ, ꯐꯤꯔꯣꯜ ꯌꯥꯎꯕ ꯕꯦꯒꯀꯥꯁꯤꯡꯁꯦ, ꯍꯣꯏ꯫ ꯄꯣꯠꯁꯦ ꯑꯃꯨꯛꯇ ꯍꯥꯞꯅꯅꯕ꯫ ꯑꯩ ꯍꯥꯞꯆꯤꯜꯂꯒꯦ, ꯗꯥꯗꯥ꯫ ꯅꯪ ꯒꯥꯔꯤꯗꯣ꯫ ꯑꯩ ꯃꯅꯤꯡ ꯍꯟꯖꯤꯜꯂꯒꯦ, ꯃꯅꯤꯡ ꯍꯟꯖꯤꯜꯂꯒꯦ꯫ ꯍꯣꯏ, ꯁꯣꯝꯗ ꯍꯟꯖꯤꯜꯂꯒꯦ꯫ ꯗꯥꯗꯥ, ꯀꯗꯥꯏ ꯐꯤꯗꯣ? ꯑꯂꯤ, ꯑꯂꯤ꯫ ꯁꯦ, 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 ꯑꯂꯤ, ꯅꯪ ꯀꯩꯅꯣꯅꯦ꯫ ꯍꯣꯏ꯫ ꯅꯇꯩꯃꯁꯦ ꯑꯃꯨꯛꯇ ꯏꯃꯨꯡ ꯍꯣꯏ, ꯍꯣꯏ꯫ ꯑꯩ ꯇꯧꯒꯦ, ꯑꯩ ꯇꯧꯒꯦ꯫ ꯑꯩ ꯄꯨꯊꯣꯛꯆꯔꯒꯦ꯫ ꯑꯌꯣ, ꯑꯩ ꯌꯥꯝ ꯋꯥꯔꯦ꯫ ꯁꯦ, ꯁꯦ꯫ ꯀꯩꯝꯇ ꯀꯣꯏꯕꯤꯅꯨ, ꯏꯇꯩꯃ꯫ ꯑꯩ ꯌꯥꯝ ꯋꯥꯔꯦ, ꯁꯦ, ꯑꯩ ꯑꯝꯇ ꯁꯧꯒꯠꯆꯒꯦꯁꯦ꯫ ꯇꯞꯅ, ꯏꯇꯩꯃ, ꯁꯦ, ꯇꯞꯅ, ꯇꯞꯅ, ꯇꯞꯅ ꯊꯥꯡꯕꯤꯔꯣ꯫ ꯁꯦ꯫ ꯇꯞꯅ, ꯇꯞꯅ ꯀꯥꯈꯠꯂꯨ, ꯇꯞꯅ ꯀꯥꯈꯠꯂꯨ꯫ ꯇꯥ ꯁꯝꯕꯨ, ꯁꯦ, ꯏꯇꯩꯃꯁꯤ ꯄꯨꯟꯅ ꯑꯝꯇ ꯊꯥꯡꯒꯠꯃꯤꯟꯅꯁꯤ, ꯁꯦ꯫ ꯇꯞꯅ, ꯇꯞꯅ꯫ ꯏꯇꯩꯃ, ꯁꯦ, ꯇꯞꯅ, ꯌꯥꯔꯦ꯫ ꯏꯟꯗꯣꯝꯆꯥ, ꯕꯦꯝꯃ꯫ ꯑꯩ ꯑꯃꯨꯛ ꯆꯠꯂꯨꯈꯤꯒꯦ, ꯏꯟꯗꯣꯝꯆꯥ꯫ ꯕꯦꯝꯃ, ꯂꯥꯏꯅꯤꯡꯊꯧꯒꯤ ꯊꯧꯖꯥꯜꯗꯒꯤ ꯈꯨꯗꯣꯡꯊꯤꯕ ꯌꯥꯎꯗꯅ ꯅꯃꯤꯠ ꯅꯃꯥꯏ ꯄꯥꯡꯗꯨꯅ ꯍꯜꯂꯛꯎꯀꯣ꯫ ꯏꯟꯗꯣꯝꯆꯥ꯫ ꯏꯟꯗꯣꯝꯆꯥ, ꯑꯩꯈꯣꯏ ꯆꯠꯂꯨꯈꯤꯒꯦꯀꯣ꯫ ꯍꯣꯏ, ꯍꯣꯏ, ꯍꯣꯏ꯫ ꯈꯨꯔꯥꯒ ꯏꯟꯗꯣꯝꯆꯥꯒꯅ ꯌꯨꯝꯁꯤ ꯈꯔ ꯌꯦꯡꯁꯤꯟꯕꯤꯔꯝꯕ ꯇꯥꯔꯦꯅꯦ꯫ ꯍꯣꯏ, ꯍꯣꯏ, ꯍꯣꯏ꯫ ꯃꯪꯒꯣꯜ ꯑꯣꯏꯔꯛꯎ, ꯃꯪꯒꯣꯜ ꯑꯣꯏꯔꯛꯎ꯫ ꯑꯗꯨꯗꯤ ꯑꯩ ꯊꯧꯔꯒꯦꯀꯣ꯫ ꯗꯥꯛꯇꯔ, ꯀꯝꯗꯧꯔꯕ? ꯅꯨꯄꯥ ꯑꯃ ꯐꯪꯂꯦ꯫ ꯍꯥ? ꯅꯨꯄꯥ ꯑꯃ ꯐꯪꯂꯦ? ꯑꯗꯨꯕꯨ ꯃꯃꯥꯗꯤ ꯀꯟꯕ ꯉꯝꯍꯧꯗ꯭ꯔꯦ꯫ ꯀꯔꯤ? ꯗꯥꯛꯇꯔ! ꯑꯦ, ꯂꯥꯛꯑꯦ, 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 ꯂꯥꯛꯑꯦ꯫ ꯇꯧꯔꯤꯁꯦ ꯌꯦꯡꯉꯨ, ꯌꯦꯡꯉꯨ, ꯌꯦꯡꯉꯨ꯫ ꯍꯩ, ꯅꯃꯥ ꯂꯩꯇꯦ꯫ ꯑꯩꯅ ꯅꯈꯣꯏ ꯅꯆꯤꯟꯖꯥꯛꯇ ꯄꯨꯔꯛꯑꯕꯅꯤꯅꯦ, ꯍꯩ꯫ ꯌꯦꯡꯉꯨꯅꯦ, ꯌꯦꯡꯉꯨꯅꯦ ꯁꯦ, ꯁꯖꯤꯛ ꯄꯨꯔ ꯆꯪꯉꯛꯄꯁꯤ ꯎꯕꯗ ꯃꯃꯩꯒ ꯁꯥꯏꯗꯅ ꯇꯧꯔꯤꯁꯦ ꯌꯦꯡꯉꯨ꯫ ꯊꯝꯕꯥꯜ ꯖꯥꯎꯁꯤꯅ ꯀꯔꯤꯒꯤꯅꯣ ꯃꯃꯤꯠ ꯃꯅꯥ ꯇꯊꯛ ꯇꯊꯛꯅ ꯇꯔꯪꯗ ꯌꯦꯡꯉ ꯂꯩꯔꯤꯁꯤꯅ? ꯍꯥ? ꯃꯥꯒꯤꯁꯤ ꯃꯃꯥ ꯑꯆꯧꯕ ꯌꯦꯡꯕ ꯑꯣꯏꯔꯤꯅꯤ꯫ ꯁꯦ, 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 ꯆꯥꯔꯣ, ꯁꯦ, ꯆꯥꯔꯣ, ꯁꯦ, ꯆꯥꯔꯣ, ꯁꯦ꯫ ꯍꯦ, ꯑꯉꯥꯡ, ꯅꯪꯒꯤ ꯅꯆꯤꯟꯖꯥꯛ ꯊꯤꯕꯗꯅꯦ ꯑꯩꯁꯨ ꯋꯥꯔꯦꯅꯦ, ꯍꯦ, ꯋꯥꯔꯦꯕꯣ꯫ ꯆꯤꯜꯍꯥꯎꯅ ꯃꯔꯣꯜ ꯑꯃ ꯊꯤꯔꯤꯕ꯫ ꯏꯁꯤꯡ ꯈꯖꯤꯛꯇꯪ ꯊꯨꯝꯕ ꯃꯐꯝꯗꯒꯤ ꯐꯥꯜꯂꯛꯄ ꯁꯖꯤꯛꯀꯥꯁꯦ ꯆꯥꯕꯤ ꯄꯣꯠ ꯅꯠꯇꯦ꯫ ꯍꯥ, ꯏꯕꯦꯝꯃ, ꯅꯪꯅ ꯆꯤꯜꯍꯥꯎ ꯊꯤꯕꯁꯤꯗꯤ, ꯍꯦ, ꯊꯤꯀꯣ ꯈꯥꯛ꯫ ꯊꯝꯕꯥꯜꯖꯥꯎ, ꯊꯝꯕꯥꯜꯖꯥꯎ꯫ ꯑꯦ, ꯃꯤꯔꯣꯟ ꯈꯪ ꯃꯥꯜꯂꯦꯅꯦ꯫ ꯃꯃꯤꯡ ꯀꯧꯔꯒ ꯈꯨꯝꯕꯨ ꯈꯨꯝꯃꯤꯅꯦ ꯁꯦ꯫ ꯊꯝꯕꯥꯟꯖꯥꯎ, ꯅꯪꯅ ꯌꯥꯝ ꯃꯣꯠꯂꯦꯕꯣ, ꯃꯣꯠꯂꯦ꯫ ꯅꯃꯥꯆꯧꯕꯤ ꯂꯥꯛꯑꯒꯅꯦ ꯏꯔꯨꯖꯍꯟꯁꯤꯀꯣ꯫ ꯀꯌꯥꯗ ꯅꯨꯡꯁꯤꯔꯣꯅꯁꯦ꯫ ꯅꯨꯡꯁꯤꯗꯀꯣ꯫ ꯃꯤꯔꯣꯜ ꯈꯪꯕꯗꯧꯅ ꯃꯅꯥꯒꯁꯤ ꯍꯥꯏꯗꯅ ꯇꯧꯔꯦꯅꯁꯦ꯫ ꯖꯒꯣꯏ ꯁꯥꯔꯣ ꯊꯝꯕꯥꯜꯖꯥꯎ, ꯖꯒꯣꯏ ꯁꯥꯔꯣ ꯊꯝꯕꯥꯜꯖꯥꯎ, ꯏꯄꯥꯅ ꯄꯨꯡꯕꯨ ꯌꯩꯔꯒꯦ, ꯖꯒꯣꯏ ꯁꯥꯔꯣ ꯊꯝꯕꯥꯜꯖꯥꯎ꯫ ꯍꯥ? ꯊꯝꯕꯥꯜꯖꯥꯎ, ꯌꯦꯡꯉꯨꯅꯦ ꯍꯦ, ꯊꯝꯕꯥꯜꯖꯥꯎ ꯖꯒꯣꯏ ꯁꯥꯔꯦ꯫ ꯃꯃꯩꯒ ꯃꯅꯥꯒ ꯍꯥꯏ ꯍꯨꯝꯃꯗꯅ, ꯏꯁ, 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 ꯀꯌꯥꯗ ꯇꯧꯔꯤꯁꯦ, ꯌꯦꯡꯉꯨ ꯁꯤ꯫ ꯖꯒꯣꯏ ꯁꯥꯔꯣ ꯊꯝꯕꯥꯜꯖꯥꯎ, ꯁꯥꯔꯣ, ꯁꯥꯔꯣ, ꯖꯒꯣꯏ ꯁꯥꯔꯣ꯫ ꯂꯩꯅ ꯂꯩꯅ, ꯑꯩ ꯅꯣꯝꯅ ꯅꯣꯝꯅ, ꯑꯩ ꯂꯩꯅ ꯂꯩꯅ, ꯅꯣꯝꯅ ꯅꯣꯝꯅ, ꯖꯒꯣꯏ ꯁꯥꯔꯣ ꯊꯝꯕꯥꯜꯖꯥꯎ, ꯏꯄꯥꯅ ꯄꯨꯡꯕꯨ ꯌꯩꯔꯒꯦ꯫ ꯃꯣꯏꯕꯥ! ꯃꯣꯏꯕꯥ! ꯀꯩꯗꯧꯔꯒꯦ ꯏꯕꯦꯇꯣꯟ? ꯅꯪꯅ ꯑꯗꯨꯛ ꯐꯤꯡꯅ ꯂꯥꯛꯏꯗꯨ ꯀꯩꯗꯧꯔꯒꯦ ꯍꯥꯏꯕꯅꯤ? ꯔꯥꯒꯤꯅꯤꯗꯣ꯫ ꯔꯥꯒꯤꯅꯤ ꯀꯩꯗꯧꯔꯕ? ꯔꯥꯒꯤꯅꯤꯗꯣ ꯃꯆꯥꯅꯨꯄꯥ ꯑꯃ ꯐꯪꯖꯔꯦ꯫ ꯍꯥ, ꯔꯥꯒꯤꯅꯤꯕꯣ? ꯐꯔꯦꯗ꯫ ꯑꯗꯨꯕꯨ ꯑꯗꯨ ꯀꯩꯗꯧꯔꯕ? ꯑꯗꯨꯕꯨ ꯑꯉꯥꯡ ꯎꯅꯔꯕ ꯃꯇꯨꯡꯗꯅꯦ, ꯃꯃꯥꯗꯤ ꯀꯟꯕ ꯉꯝꯍꯧꯗ꯭ꯔꯦ꯫ ꯀꯔꯤ? ꯀꯔꯤ ꯍꯥꯏꯕ? ꯔꯥꯒꯤꯅꯤ ꯂꯩꯈꯤꯗ꯭ꯔꯦ ꯍꯥꯏꯕ? ꯍꯩ, ꯑꯉꯥꯡꯗꯨꯗꯤ? ꯑꯉꯥꯡꯗꯨꯗꯤ ꯑꯁꯣꯏ ꯑꯉꯥꯝ ꯌꯥꯎꯗꯅ ꯍꯤꯡꯍꯧꯔꯤ꯫ ꯑꯣ, ꯃꯃꯥꯅ ꯂꯩꯈꯤꯗ꯭ꯔꯕ, ꯑꯗꯨꯒ ꯑꯉꯥꯡ ꯑꯗꯨꯅ ꯍꯤꯡꯍꯧꯔꯕ? ꯃꯣꯏ ꯕꯕꯥ꯫ ꯏꯁ, ꯑꯣꯟꯊꯣꯛꯄꯅꯤꯗ, ꯁꯝꯕꯨ꯫ ꯁꯝꯕꯨꯗꯤ ꯑꯣꯟꯊꯣꯛꯅ ꯍꯧꯕ ꯇꯥꯔꯦꯗꯀꯣ, ꯏꯕꯨꯡꯉꯣ꯫ ꯑꯣ꯫ ꯑꯩꯅ ꯍꯧꯖꯤꯛ ꯇꯧꯒꯗꯕꯁꯤꯕꯨ ꯀꯔꯤꯅꯣ? ꯃꯍꯥꯛ ꯆꯠꯈ꯭ꯔꯦ꯫ ꯑꯗꯨꯕꯨ ꯑꯉꯥꯡ ꯑꯁꯤꯗꯤ ꯍꯤꯡꯍꯧꯔꯤ꯫ ꯇꯥꯏꯕꯪ ꯋꯥꯈꯜ ꯇꯥꯗ꯭ꯔꯤꯕ ꯄꯤꯛꯂꯕ ꯑꯉꯥꯡꯁꯤꯒ ꯂꯣꯏꯅꯅ ꯑꯩꯅ ꯀꯌꯥꯝ ꯀꯨꯏꯅ ꯍꯤꯡꯕ? ꯔꯥꯒꯤꯅꯤꯒꯤ ꯃꯄꯥꯝꯗꯁꯨ ꯑꯍꯜ ꯂꯃꯟ ꯀꯅꯥꯁꯨ ꯂꯩꯕ ꯅꯠꯇꯦ꯫ ꯑꯩꯒꯤꯁꯨ ꯑꯩꯒꯤ ꯑꯋꯥꯕꯗ ꯇꯦꯡꯕꯥꯡꯕꯤꯅꯕ ꯏꯃꯥ ꯏꯄꯥ, ꯏꯆꯤꯜ ꯏꯅꯥꯎ ꯀꯅꯥꯁꯨ ꯂꯩꯇꯦ꯫ ꯄꯤꯛꯂꯕ ꯑꯉꯥꯡꯁꯤꯒ ꯑꯩꯅ ꯍꯤꯡꯒꯗꯕꯁꯦ ꯂꯨꯈ꯭ꯔꯦꯗ꯫ ꯇꯥꯗ! ꯇꯥꯗ! ꯑꯩ ꯂꯥꯛꯏꯌꯦ꯫ ꯑꯂꯦ꯫ ꯇꯥꯗ꯫ ꯅꯪ ꯂꯥꯛꯄ ꯌꯥꯝ ꯐꯔꯦ꯫ ꯑꯩꯒꯤ ꯏꯅꯥꯛꯇ ꯈꯔ ꯇꯣꯏꯅ ꯂꯥꯛꯄꯤꯔꯤꯕ ꯍꯥꯏꯕꯕꯨ ꯅꯪ ꯃꯉꯥꯏꯔꯦ꯫ ꯇꯥꯗ꯫ ꯅꯍꯥꯛꯀꯤ ꯅꯁꯛ ꯎꯔꯒ ꯑꯩꯒꯤ ꯋꯥꯈꯜꯁꯦ ꯈꯔ ꯆꯥꯎꯈꯠꯄꯒꯨꯝ ꯇꯧꯏ꯫ ꯑꯩꯍꯥꯛꯄꯨꯗꯤ ꯇꯣꯏꯅ ꯂꯥꯛꯀꯅꯤꯗ ꯇꯥꯗ꯫ ꯑꯉꯥꯡꯗꯤ? ꯁꯪꯒꯣꯝ ꯃꯤꯡꯒꯤꯔꯒ ꯇꯨꯝꯈ꯭ꯔꯦ꯫ ꯑꯩꯅꯁꯨ ꯁꯪꯒꯣꯝ ꯀꯧꯇꯥ ꯑꯅꯤ ꯂꯩꯔꯛꯏꯅꯦ ꯇꯥꯗ꯫ ꯁꯦ, ꯁꯝꯖꯟꯕꯤꯌꯨ ꯁꯤꯁꯦ꯫ ꯑꯂꯦ꯫ ꯇꯥꯗ꯫ ꯑꯩꯒꯤ ꯍꯧꯈꯤꯕ ꯄꯨꯟꯁꯤꯒꯤ ꯊꯧꯗꯣꯛ ꯀꯌꯥ ꯅꯤꯡꯁꯤꯡꯂꯨꯔꯒ ꯍꯥꯏꯅꯤꯡꯕ ꯀꯌꯥꯗꯤ ꯂꯩ꯫ ꯑꯗꯨ ꯑꯩ ꯍꯥꯏꯔꯔꯣꯏ꯫ ꯑꯁ, ꯇꯥꯗ, ꯍꯥꯏꯅꯤꯡꯕ ꯋꯥꯗꯨꯗꯤ ꯍꯥꯏꯗꯣꯛꯄꯗ ꯀꯔꯤ ꯀꯥꯏꯕꯒꯦꯅꯦ? ꯍꯦꯛꯇ ꯍꯥꯏꯕꯤꯌꯨ, ꯀꯩꯗꯧꯒꯦ ꯇꯥꯗ? ꯑꯩ ꯍꯥꯏꯔꯔꯣꯏ ꯑꯂꯦ꯫ ꯀꯩꯅꯣ ꯍꯥꯏꯁꯤꯕꯨ? ꯑꯩ ꯍꯥꯏꯔꯔꯣꯏ꯫ ꯇꯥꯗ꯫ ꯑꯗꯨꯕꯨ ꯍꯥꯏꯅꯈꯤꯕ ꯁꯤꯟꯐꯝꯒꯤ ꯃꯇꯨꯡ ꯏꯟꯅ ꯑꯩꯅ ꯃꯩꯇꯩꯅꯤ, ꯅꯪꯅ ꯃꯩꯇꯩ ꯄꯥꯉꯜ꯫ ꯑꯩꯈꯣꯏ ꯑꯅꯤ ꯅꯨꯡꯁꯤ ꯆꯥꯟꯅꯅ ꯂꯣꯏꯅꯔꯛꯏ, ꯉꯁꯤꯁꯨ ꯂꯣꯏꯅꯔꯤ꯫ ꯑꯗꯨꯕꯨ ꯉꯁꯤꯗꯤ ꯁꯦꯟꯗꯣꯡ ꯈꯔ ꯄꯥꯝꯕꯒꯤꯗꯃꯛꯇ ꯁꯦꯠꯅ ꯈꯥꯏꯅꯈꯤꯕ ꯊꯋꯥꯏꯁꯤꯡ ꯑꯗꯨꯒꯤ ꯀꯥꯏꯅ ꯈꯣꯟꯖꯦꯜꯅ ꯈꯣꯟꯊꯥꯡ ꯌꯩꯗꯨꯅ ꯑꯩ ꯅꯥꯀꯣꯡ ꯑꯁꯤ ꯅꯤꯜꯂꯦ꯫ ꯇꯥꯗ꯫ ꯈꯪꯗ꯭ꯔꯦ ꯑꯂꯤ, ꯃꯇꯝ ꯑꯃꯗ ꯕ꯭ꯔꯖꯗꯒꯤ ꯍꯦꯟꯅ ꯀꯜꯂꯝꯕ ꯑꯩꯒꯤ ꯊꯃꯣꯏꯁꯦ ꯂꯩꯅꯥꯗꯒꯤ ꯍꯦꯟꯅ ꯊꯣꯛꯂꯛꯂꯦ꯫ ꯉꯁꯤꯗꯤ ꯑꯩ ꯀꯞꯄ ꯍꯩꯔꯦꯅꯦ ꯑꯂꯤ꯫ ꯇꯥꯗ꯫ ꯑꯩ ꯈꯪꯂꯝꯗꯦ ꯏ ꯑꯃꯗꯤ ꯏꯁꯤꯡꯒꯤ ꯈꯦꯠꯅꯕ ꯃꯆꯨꯗꯣ꯫ ꯑꯗꯨꯕꯨ ꯉꯁꯤꯗꯤ ꯑꯩ ꯈꯪꯂꯦ꯫ ꯇꯥ ꯁꯝꯕꯨ, ꯅꯪ ꯃꯇꯝ ꯑꯃꯒ ꯏꯃꯥꯟ ꯃꯥꯟꯅꯗꯕ ꯃꯑꯣꯡꯗ ꯋꯥ ꯌꯥꯝ ꯉꯥꯡꯉꯤ꯫ ꯑꯗꯨꯕꯨ ꯇꯥꯗ, ꯍꯧꯈꯤꯕꯅ ꯍꯧꯈ꯭ꯔꯦ꯫ ꯍꯧꯖꯤꯛꯇꯤ ꯑꯩꯈꯣꯏ ꯍꯤꯡꯗꯕ ꯌꯥꯗꯕꯅꯤꯅ ꯀꯔꯤ ꯀꯔꯤꯅꯣ ꯍꯣꯠꯅꯗꯕ ꯌꯥꯗꯕꯅꯤꯅꯦ ꯇꯥꯗ꯫ ꯑꯗꯨꯕꯨ ꯀꯔꯤꯅꯣ ꯑꯩꯅ ꯍꯧꯖꯤꯛ ꯍꯣꯠꯅꯒꯗꯕꯁꯤꯕꯨ? ꯑꯄꯤꯛꯄ ꯑꯉꯥꯡꯁꯤꯅ ꯀꯗꯥꯏꯗ ꯊꯝꯕ? ꯃꯗꯨꯁꯨ ꯑꯔꯨꯕ ꯑꯃꯅꯤ꯫ ꯁꯦꯟ ꯇꯥꯅꯕꯅꯤ, ꯁꯨꯅꯤꯡꯉꯤ ꯆꯠꯅꯤꯡꯉꯤ ꯍꯥꯏꯗꯨꯅꯁꯨ ꯑꯉꯥꯡ ꯑꯁꯤꯅ ꯃꯔꯝ ꯑꯣꯏꯗꯨꯅ꯫ ꯑꯗꯨꯅꯤ ꯑꯂꯤ꯫ ꯀꯔꯤꯅꯣ ꯑꯩꯅ ꯇꯧꯒꯗꯕꯁꯦ ꯈꯪꯗ꯭ꯔꯦ꯫ ꯍꯣꯏ, ꯍꯣꯏ, ꯑꯉꯥꯡ ꯑꯁꯤ ꯍꯨꯟꯗꯣꯛꯂꯨꯕꯕꯨꯗꯤ ꯌꯥꯗꯕꯅꯤꯅ ꯀꯔꯤ ꯎꯄꯥꯏ ꯇꯧꯁꯤꯒꯦ ꯍꯥꯏꯕꯗꯨ ꯏꯆꯤꯟ ꯏꯅꯥꯎ ꯈꯟꯅꯁꯦ ꯇꯥꯗ꯫ ꯑꯉꯥꯡ ꯍꯧꯔ ꯃꯥꯜꯂꯦ꯫ ꯍꯣꯏꯅꯦ꯫ ꯑꯩ ꯑꯃꯨꯛꯇ꯫ ꯑꯣꯟꯊꯣꯛꯅ ꯂꯨꯒꯗꯧꯔꯤꯗ꯫ ꯇꯥꯗꯅ ꯍꯧꯖꯤꯛ ꯇꯧꯒꯗꯕ ꯐꯤꯕꯝ ꯑꯁꯦ꯫ ꯑꯩꯅ ꯑꯉꯥꯡꯁꯤ ꯑꯩꯈꯣꯏ ꯌꯣꯛꯆꯔꯒꯦ ꯍꯥꯏꯔꯨꯔꯒꯅ ꯃꯥꯅ ꯀꯔꯤ ꯈꯟꯈꯤꯗꯧꯔꯤꯕ? ꯑꯗꯨꯒ ꯅꯥꯀꯜ ꯑꯃꯗꯅ ꯃꯍꯥꯛꯅ ꯃꯤꯇꯩꯅꯤ, ꯑꯗꯨꯒ ꯑꯩꯅ ꯃꯤꯇꯩ ꯄꯥꯉꯜ꯫ ꯀꯞꯀꯅꯨ, ꯀꯞꯀꯅꯨ꯫ ꯕꯕꯥ ꯂꯩꯌꯦ꯫ ꯁꯪꯒꯣꯝ ꯊꯛꯂꯒ ꯐꯖꯅ ꯏꯔꯨꯖꯊꯣꯛꯀꯗꯕꯅꯤ꯫ ꯍꯣ, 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 ꯀꯞꯀꯅꯨꯀꯣ꯫ ꯏꯆꯥꯗꯤ ꯃꯕꯨꯛ ꯐꯕꯅꯦ, ꯃꯔꯝ ꯑꯣꯛꯄꯅꯦ꯫ ꯌꯦꯡꯉꯨ, ꯇꯨ, ꯅꯪꯒꯤ ꯀꯀꯥ ꯑꯂꯤꯝꯁꯤꯅꯅꯦ, ꯅꯪꯒꯤ ꯁꯪꯒꯣꯝ ꯄꯣꯔꯛꯏꯕꯁꯤ ꯌꯦꯡꯉꯨ꯫ ꯑꯣ, ꯃꯃꯥ ꯃꯥꯗꯤ ꯃꯆꯥꯒꯤ ꯅꯨꯡꯁꯤꯕ ꯏꯆꯦꯜ ꯈꯪꯗꯅ ꯆꯠꯈ꯭ꯔꯦ꯫ ꯑꯗꯨꯕꯨ ꯇꯥꯏꯕꯪ ꯂꯣꯟꯊꯣꯛꯇ꯭ꯔꯤꯕ ꯅꯧꯔꯤꯕ ꯃꯥꯏꯊꯣꯡ ꯑꯁꯤꯅ ꯑꯩꯒꯤ ꯊꯃꯣꯏꯕꯨ ꯇꯞꯅ ꯇꯞꯅ ꯃꯥꯒꯤ ꯃꯥꯏꯀꯩꯗ ꯆꯤꯡꯁꯤꯜꯂꯤ꯫ ꯃꯁꯤ ꯑꯣꯏꯕ ꯇꯥꯏ, ꯃꯃꯥ ꯃꯄꯥ ꯑꯣꯏꯕꯁꯤꯡꯅ ꯃꯆꯥꯕꯨ ꯅꯨꯡꯁꯤꯕ ꯍꯥꯏꯕꯗꯣ꯫ ꯈꯪꯗ꯭ꯔꯦ ꯑꯂꯤꯝ, ꯑꯩꯒꯤ ꯄꯨꯟꯁꯤꯁꯦ ꯀꯔꯝ ꯊꯣꯛꯂꯒꯅꯣ ꯍꯥꯏꯕꯗꯣ꯫ ꯏꯟꯗꯣꯝꯆꯥ, ꯆꯪꯕꯤꯔꯛꯑꯣ꯫ ꯈꯨꯔꯥ, ꯃꯣꯔꯥꯁꯤꯗ ꯐꯝꯕꯤꯌꯨ꯫ ꯌꯥꯔꯦ, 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 ꯌꯥꯔꯦ꯫ ꯏꯕꯨꯡꯉꯣ ꯑꯂꯤ, ꯅꯪꯁꯨ ꯂꯩꯔꯝꯂꯤ꯫ ꯍꯣꯏ, ꯏꯟꯗꯣꯝꯆꯥ꯫ ꯀꯌꯥꯔ ꯅꯨꯡꯁꯤꯔꯕꯅ ꯌꯦꯡꯉꯨꯅꯦ, ꯃꯃꯤꯠꯀꯥꯁꯦ ꯇꯔꯨ ꯇꯔꯨ ꯄꯥꯡ, ꯎꯏ, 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 ꯑꯣ꯫ ꯌꯦꯡꯉꯨꯅꯦ, ꯃꯈꯨꯠꯁꯦ ꯆꯨꯞꯇꯅ ꯇꯧꯔꯤꯁꯦ ꯌꯦꯡꯉꯨꯅꯦ, ꯅꯨꯡꯁꯤꯗ꯭ꯔꯦ ꯌꯦꯡꯉꯨꯅꯦ꯫ ꯍꯣꯏꯅꯦꯍꯦ, ꯏꯕꯨꯡꯉꯣ, ꯉꯁꯤꯒꯤꯗꯤ ꯁꯪꯒꯣꯝ ꯄꯤꯊꯛꯈ꯭ꯔꯕ꯭ꯔꯣ? ꯑꯥ, ꯉꯁꯥꯏꯅ ꯄꯤꯊꯛꯈ꯭ꯔꯦ꯫ ꯑꯣ, ꯑꯣ꯫ ꯁꯪꯒꯣꯝ ꯊꯛꯂꯒ ꯇꯨꯝꯈꯤꯕꯗꯒꯤ ꯍꯧꯖꯤꯛꯇ ꯍꯧꯒꯠꯂꯛꯄꯗ ꯉꯥꯏꯔꯤ꯫ ꯀꯗꯥꯏ, ꯀꯗꯥꯏ? ꯏꯁꯨꯗꯣ ꯏꯟꯗꯣꯝꯆꯥꯗ ꯄꯤꯔꯛꯎꯁꯦ꯫ ꯑꯣ, ꯀꯌꯥꯗ ꯅꯨꯡꯁꯤꯈ꯭ꯔꯕꯅꯣꯅꯦ꯫ ꯑꯣ, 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 ꯑꯣ꯫ ꯍꯩꯃꯥ, ꯅꯣꯛꯄꯒ ꯍꯩꯔꯦꯅꯦꯍꯦ꯫ ꯏꯕꯨꯡꯉꯣ ꯁꯝꯕꯨ꯫ ꯈꯨꯔꯥ ꯏꯕꯨꯡ꯫ ꯏꯕꯨꯡꯉꯣ ꯑꯂꯤ, ꯅꯪꯁꯨ ꯇꯥꯎ꯫ ꯈꯔ ꯍꯥꯏꯕꯤꯌꯨ, ꯋꯥꯍꯪꯒꯦ꯫ ꯈꯨꯔꯥ꯫ ꯍꯥꯏꯕꯤꯌꯨ, ꯈꯨꯔꯥ꯫ ꯍꯧꯖꯤꯛ ꯍꯧꯖꯤꯛ ꯁꯝꯕꯨꯒꯤ ꯏꯃꯨꯡ ꯃꯅꯨꯡꯒꯤ ꯑꯣꯏꯔꯤꯕ ꯐꯤꯕꯝꯁꯤꯒꯤ ꯈꯟꯕꯗꯅꯦ, ꯑꯩꯈꯣꯏꯁꯨ ꯌꯥꯝ ꯋꯥꯏ꯫ ꯑꯉꯥꯡꯁꯤ ꯀꯣꯟꯅꯗꯨꯅ, ꯁꯦꯟꯅꯗꯨꯅ ꯂꯩꯕ ꯇꯥꯔꯕꯗꯤ ꯁꯝꯕꯨꯁꯦ ꯈꯣꯡꯀꯥꯞ ꯑꯃꯠꯇ ꯊꯥꯡꯗꯣꯛꯄ ꯉꯝꯃꯔꯣꯏ, ꯊꯕꯛ ꯑꯃꯠꯇ ꯁꯨꯕ ꯉꯝꯃꯔꯣꯏ꯫ ꯑꯗꯨꯕꯨ ꯍꯤꯡꯅꯕ ꯆꯥꯗꯕꯗꯤ ꯌꯥꯔꯣꯏꯗꯣ꯫ ꯀꯝꯗꯤ ꯇꯧꯅꯤ? ꯅꯅꯥꯎꯆꯥꯒ ꯑꯩꯒꯁꯨꯅꯦ ꯇꯠꯇꯅ ꯈꯟꯅꯔꯤꯕꯅꯤ꯫ ꯈꯟꯅꯔꯤꯕꯅꯤ, ꯏꯕꯨꯡꯉꯣ꯫ ꯏꯕꯦꯝꯃ ꯔꯒꯅꯤ, ꯍꯌꯦꯡ ꯂꯩꯔꯤꯉꯩꯗꯁꯨ ꯅꯨꯄꯥ ꯑꯃꯅ ꯁꯨ ꯅꯣꯝꯂꯒ ꯌꯨꯝ ꯄꯥꯟꯕꯅꯤꯗꯣ, ꯅꯠꯇ꯭ꯔꯣ? ꯉꯁꯤꯗꯤ ꯏꯕꯦꯝꯃꯁꯨ ꯂꯩꯈꯤꯗ꯭ꯔꯕꯅꯤꯅ ꯁꯝꯕꯨꯒꯤꯗꯃꯛꯇ ꯇꯨꯡ ꯃꯥꯡ ꯂꯦꯞꯄꯤꯅꯕ ꯀꯅꯥꯁꯨ ꯂꯩꯇ꯭ꯔꯦ ꯍꯥꯏꯔꯤꯕ꯫ ꯃꯥꯒꯤ ꯍꯥꯏꯕꯕꯨ, ꯋꯥꯈꯜ ꯇꯤꯟꯅꯅ, ꯊꯃꯣꯏ ꯁꯦꯡꯅ ꯂꯣꯏꯅꯔꯛꯄ ꯏꯕꯨꯡ ꯑꯂꯤ ꯅꯪ ꯅꯠꯇꯅꯅꯦ, ꯃꯥꯒꯤ ꯍꯥꯏꯕ ꯀꯅꯥꯁꯨ ꯎꯗꯦ꯫ ꯃꯇꯥꯡ ꯑꯁꯤ ꯌꯧꯔꯛꯄꯗ ꯅꯗꯣꯝꯆꯥꯒ ꯑꯩꯒꯅ ꯃꯨꯟꯅ ꯈꯟꯅꯔꯒꯅꯦ, ꯐꯤꯔꯦꯞ ꯑꯃ ꯂꯧꯏꯅꯦ ꯍꯩ꯫ ꯍꯥꯏꯕꯤꯌꯨ ꯈꯨꯔꯥ, ꯀꯔꯤ ꯀꯔꯝꯕ ꯐꯤꯔꯦꯞꯅꯣ? ꯏꯕꯨꯡꯉꯣ, ꯑꯩꯈꯣꯏꯅ ꯍꯥꯏꯒꯗꯧꯔꯤꯕ ꯋꯥꯁꯤ ꯇꯥꯔꯒ ꯅꯪꯅ ꯑꯣꯟꯅ ꯇꯩꯅꯕ ꯋꯥꯈꯜꯅ ꯄꯨꯗꯨꯅ ꯅꯪꯕꯨ ꯎꯁꯤꯠ ꯊꯑꯣꯏꯗꯗꯨꯅ ꯍꯥꯏꯕꯅꯤ ꯍꯥꯏꯅ ꯈꯟꯕꯗꯤ ꯇꯧꯒꯅꯨꯀꯣ꯫ ꯐꯅꯕ ꯇꯥꯟꯅꯕꯕꯨ ꯀꯔꯤ ꯀꯥꯏꯒꯗꯒꯦꯗ? ꯍꯦꯛꯇ ꯍꯥꯏꯕꯤꯌꯨ꯫ ꯍꯣ, ꯍꯣꯏ꯫ ꯏꯕꯨꯡ ꯑꯂꯤ, ꯁꯤꯅꯤꯗ, ꯑꯇꯩꯁꯨ ꯅꯠꯇꯦ꯫ ꯁꯨꯗ꯭ꯔꯒꯗꯤ ꯍꯤꯡꯕ ꯉꯝꯂꯣꯏ꯫ ꯑꯗꯨꯅ ꯃꯍꯥꯛ ꯀꯣꯏꯅ ꯆꯠꯇꯨꯅ ꯁꯨ ꯅꯣꯝꯕ ꯇꯥꯕꯅꯤꯅꯦ, ꯅꯠꯇ꯭ꯔꯣ? ꯅꯆꯥꯁꯤ ꯆꯥꯎꯁꯤꯜꯂꯛꯀꯅꯤ, ꯃꯤ ꯑꯃ ꯑꯣꯏꯕ ꯉꯝꯅꯕ ꯍꯣꯠꯅꯗꯕ ꯌꯥꯗꯦ꯫ ꯑꯉꯥꯡꯁꯤꯃ ꯂꯩꯕꯁꯤꯅ ꯅꯪ ꯈꯣꯡꯀꯥꯞ ꯑꯃꯠꯇ ꯏꯃꯨꯡꯁꯤꯗꯒꯤ ꯊꯥꯡꯗꯣꯛ ꯉꯝꯂꯔꯣꯏ꯫ ꯑꯗꯨꯅ ꯆꯤꯡꯅꯕꯒꯤꯅꯣ ꯍꯦꯛꯇ ꯍꯥꯏꯕꯤꯌꯨ ꯈꯨꯔꯥ꯫ ꯑꯗꯨꯅ ꯑꯉꯥꯡ ꯑꯁꯦ ꯈꯨꯔꯥ ꯈꯣꯏ ꯌꯣꯛꯆꯔꯒꯦ꯫ ꯑꯌꯨꯛ ꯅꯨꯡꯊꯤꯜ ꯍꯣꯠꯅꯕ ꯌꯥꯕ ꯑꯩꯈꯣꯏꯅ ꯍꯣꯠꯅꯔꯨꯔꯒ ꯅꯨꯃꯤꯗꯥꯡꯒꯤ ꯃꯇꯝꯗꯅꯅꯦ, ꯅꯄꯥ ꯅꯆꯥ ꯂꯩꯃꯤꯟꯅꯒꯦ ꯍꯥꯏꯕꯁꯨ ꯀꯩꯁꯨ ꯀꯥꯏꯗꯦꯗ꯫ ꯀꯥꯏꯗꯦ, ꯀꯥꯏꯗꯦ꯫ ꯈꯨꯔꯥꯅ ꯍꯥꯏꯕꯤꯔꯤꯕꯁꯤ ꯑꯩꯕꯨ ꯅꯨꯡꯁꯤꯕꯤꯕꯗꯒꯤ ꯍꯥꯏꯕꯤꯕꯅꯦ ꯍꯥꯏꯕ꯫ ꯑꯗꯨꯕꯨ ꯑꯗꯨꯕꯨ ꯍꯥꯏꯕꯕꯨ ꯀꯔꯤꯅꯣ? ꯈꯨꯔꯥꯒ ꯏꯗꯣꯝꯆꯥꯒꯅ ꯍꯥꯏꯕꯤꯔꯤꯕꯁꯦ ꯇꯥꯗꯒꯤꯗꯃꯛꯇꯗꯤ ꯌꯥꯝ ꯐꯔꯕꯅꯤ꯫ ꯑꯉꯥꯡꯒ ꯂꯥꯞꯅ ꯂꯩꯒꯗꯕꯁꯨ ꯅꯠꯇꯦ ꯀꯩꯅꯣ꯫ ꯃꯥꯅꯤ, ꯃꯥꯅꯤ꯫ ꯑꯉꯥꯡꯁꯤ ꯌꯣꯛꯄꯗꯅꯦ ꯑꯩꯈꯣꯏꯅ ꯋꯥꯔꯣꯏꯗꯕ ꯑꯃꯅ ꯅꯪꯅ ꯄꯤꯕꯤꯕ ꯁꯟꯕꯤ ꯃꯄꯤ ꯃꯆꯥꯁꯦ, ꯑꯁꯤꯒꯤ ꯃꯇꯦꯡꯅꯅꯤ꯫ ꯁꯪꯒꯣꯝꯁꯤꯅꯦ ꯌꯥꯝ ꯊꯣꯛꯏ꯫ ꯑꯗꯨꯒ ꯑꯉꯥꯡꯕꯤ ꯃꯄꯤ ꯃꯆꯥꯁꯤꯅꯅꯦ ꯌꯣꯛꯀꯗꯧꯔꯤꯕꯅꯤꯅꯦ꯫ ꯏꯁꯨꯁꯦ ꯍꯤꯡꯍꯟꯒꯗꯧꯔꯤꯕꯅꯤ꯫ ꯈꯨꯔꯥ, ꯉꯁꯤꯗꯤ ꯈꯨꯔꯥ ꯑꯩꯈꯣꯏꯅ ꯇꯥꯛꯄꯤꯔꯤꯕ ꯃꯐꯝꯁꯤꯗ ꯀꯔꯤ ꯀꯝꯗꯧꯕꯒꯦ ꯍꯥꯏꯅ ꯑꯃꯨꯛꯇ ꯈꯟꯖꯈꯤꯒꯦ꯫ ꯍꯣ, ꯍꯣ, ꯈꯜꯂꯨ, ꯈꯜꯂꯨ꯫ ꯑꯗꯨꯒ ꯍꯌꯦꯡ ꯑꯩ ꯈꯨꯔꯥ ꯏꯕꯨꯡꯉꯣꯒꯤꯗ ꯂꯥꯛꯆꯔꯒꯦ꯫ ꯍꯣꯏ, ꯍꯣꯏ, ꯍꯣꯏ꯫ ꯉꯁꯤ ꯑꯍꯤꯡꯁꯤꯃꯇꯪ ꯈꯟꯅꯕ ꯃꯇꯝ ꯄꯤꯕꯤꯌꯨ꯫ ꯍꯣꯏ, ꯍꯣꯏ, ꯈꯜꯂꯨ, ꯈꯜꯂꯨ꯫ ꯅꯪꯒꯤ ꯐꯅꯤ ꯍꯥꯏꯕꯗꯣ ꯑꯩꯈꯣꯏ ꯑꯗꯨꯝ ꯇꯥꯟꯅꯁꯤ꯫ ꯑꯣ, ꯐꯔꯦ, ꯐꯔꯦ, ꯐꯔꯦ꯫ ꯑꯗꯨꯗꯤ ꯅꯗꯣꯝꯆꯥꯒ ꯑꯩꯁꯨ ꯆꯠꯂꯒꯦꯀꯣ꯫ ꯐꯔꯦ, ꯐꯔꯦ, ꯐꯔꯦ꯫ ꯈꯨꯔꯥ꯫ ꯅꯨꯡꯁꯥ ꯁꯥꯒꯠꯂꯛꯑꯦ꯫ ꯏꯁꯨꯁꯦ ꯏꯔꯨꯖꯕꯤꯔꯒꯦ꯫ ꯑꯣꯏ, ꯑꯣꯏ, ꯖꯝꯖꯥ ꯇꯧꯁꯤꯀꯣ꯫ ꯀꯞꯀꯅꯨ, ꯀꯞꯀꯅꯨ꯫ ꯑꯕꯣꯛꯅꯦ꯫ ꯏꯍꯦ, ꯉꯥꯡꯕꯤ ꯃꯃꯥ ꯃꯆꯥꯁꯦ ꯏꯁꯤꯡ ꯄꯤꯊꯛꯎꯈꯤꯒꯦ ꯈꯤꯇ꯫ ꯁꯦ, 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 ꯃꯥꯡꯒꯣꯟꯒꯤꯅꯦ ꯐꯛ ꯃꯆꯤꯁꯤꯗ ꯏꯁꯨꯁꯦ ꯉꯥꯏꯍꯥꯛꯇ ꯍꯤꯞꯄꯝꯃꯨꯁꯦ꯫ ꯏꯍꯦ, ꯏꯍꯦ, ꯅꯄꯨꯁꯨ ꯂꯥꯛꯑꯦ꯫ ꯂꯥꯛꯑꯦ, ꯂꯥꯛꯑꯦ꯫ ꯄꯨꯄꯨ ꯂꯥꯛꯑꯦ꯫ ꯂꯥꯛꯑꯦ, ꯂꯥꯛꯑꯦ꯫ ꯂꯥ, ꯂꯥ, ꯂꯥ꯫ ꯄꯨꯄꯨ ꯐꯝꯒꯦ꯫ ꯁꯦ, ꯁꯦ꯫ ꯂꯥ, ꯂꯥ, ꯂꯥ꯫ ꯉꯥꯏꯍꯥꯛꯇ ꯄꯝꯕꯤꯔꯝꯃꯨ꯫ ꯑꯩꯅꯦ ꯉꯥꯡꯕꯤ ꯃꯃꯥ ꯃꯆꯥꯁꯦ ꯏꯁꯤꯡ ꯑꯃꯨꯛꯇ ꯄꯤꯊꯛꯎꯈꯤꯒꯦ꯫ ꯍꯣꯏ꯫ ꯉꯥꯡꯕꯁꯤꯁꯨ ꯀꯦꯕꯅ ꯑꯉꯥꯡꯒ ꯆꯞ ꯍꯦꯛ ꯃꯥꯟꯅꯔꯕꯅꯤ ꯍꯩ꯫ ꯉꯁꯥꯏ ꯑꯌꯨꯛꯇꯤ, ꯌꯦꯡꯉꯨꯅꯦ, ꯑꯩꯒꯤ ꯇꯨꯡ ꯏꯟꯅꯔꯛꯏꯅꯦ꯫ ꯉꯥꯡꯕꯒꯤ ꯃꯅꯥꯎꯅꯨꯄꯥ ꯏꯁꯨꯁꯤꯅ ꯀꯔꯤ ꯃꯃꯤꯡ ꯊꯣꯟꯒꯗꯕ? ꯍꯥ, ꯀꯔꯤ ꯊꯣꯟꯁꯦ ꯍꯥꯏꯕ? ꯈꯪꯗꯦ꯫ ꯑꯣ, ꯃꯄꯨꯅꯅꯦ ꯐꯖꯕ ꯑꯃ ꯍꯦꯛ ꯈꯜꯂ ꯊꯣꯟꯁꯦ꯫ ꯀꯔꯤ ꯃꯤꯡ ꯊꯣꯟꯁꯤꯒꯦ? ꯍꯥ? ꯅꯠꯇꯦ, ꯅꯪ ꯀꯔꯤ ꯃꯤꯡ ꯊꯣꯟꯁꯤꯒꯦ? ꯍꯥꯏꯌꯨꯅꯦ, ꯍꯥꯏꯌꯨꯅꯦ, ꯀꯔꯤ ꯃꯤꯡ ꯊꯣꯟꯁꯤꯒꯦ? ꯉꯧꯕ ꯊꯣꯟꯁꯤꯔꯥ? ꯍꯥ? ꯅꯣꯛꯁꯨ ꯅꯣꯛꯏꯔꯦꯁꯦ꯫ ꯃꯈꯨꯠ ꯃꯆꯥꯁꯤꯅ ꯀꯣꯏꯔꯥꯝ ꯂꯥꯝꯃꯤꯅꯦ ꯇꯧꯔꯤꯕꯁꯦ꯫ ꯍꯦ, ꯇꯤꯟꯕꯁꯤꯕꯨ꯫ ꯍꯣꯔꯦꯜꯗꯤ ꯊꯣꯡꯈꯣꯡ ꯀꯩꯊꯦꯜꯗꯒꯤ ꯏꯁꯨꯒꯤ ꯁꯥꯟꯅꯄꯣꯠ ꯂꯩꯔꯛꯀꯦ꯫ ꯂꯩꯔꯛꯀꯦ꯫ ꯀꯗꯥꯏ, ꯀꯗꯥꯏ? ꯑꯉꯥꯡꯗꯣ ꯑꯃꯨꯛ ꯄꯤꯕꯤꯔꯛꯑꯣ꯫ ꯁꯦ, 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 ꯁꯦ꯫ ꯑꯃꯨꯛꯇ ꯏꯔꯨꯖꯕꯤꯒꯦ꯫ ꯂꯥꯛꯑꯣ, ꯂꯥꯛꯑꯣ꯫ ꯁꯦ, ꯁꯦ, ꯁꯦ꯫ ꯑꯣ, ꯑꯣꯏ, ꯕꯣꯕꯣꯛꯅꯤꯀꯣ꯫ ꯖꯝꯖꯥ ꯇꯧꯁꯤ꯫ ꯁꯦ, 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 ꯁꯦ꯫ ꯏꯁꯤꯡꯁꯦ ꯈꯔ꯫ ꯌꯥꯔꯅꯤ, ꯌꯥꯔꯅꯤ꯫ ꯈꯪꯕꯨ ꯈꯪꯉꯤꯅꯦꯍꯦ, ꯏꯁꯤꯡꯁꯤ ꯊꯦꯡꯕꯗ꯫ ꯁꯦ, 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 ꯃꯤꯠꯇ ꯏꯁꯤꯡ ꯆꯪꯉꯗꯤ ꯏꯁꯨ ꯊꯨꯞꯀꯅꯤ꯫ ꯕꯣꯕꯣꯛ ꯇꯩꯊꯣꯛꯀꯦ꯫ ꯍꯣ, ꯍꯣ, ꯏꯁꯨ ꯁꯅꯥꯗꯤ ꯃꯔꯝ ꯑꯣꯟꯊꯣꯛꯅ ꯃꯣꯛꯈ꯭ꯔ ꯄꯣꯠꯅꯤ꯫ ꯂꯣꯏꯔꯦ, ꯂꯣꯏꯔꯦ, ꯁꯦ꯫ ꯇꯤꯡ ꯇꯤꯡ ꯆꯥꯎꯔꯣ, ꯊꯕꯤꯅ ꯀꯥꯔꯤꯉꯩ ꯀꯥꯍꯧꯔꯣ, ꯊꯕꯥꯅ ꯋꯥꯡꯕꯒꯨꯝ ꯋꯥꯡꯍꯧꯔꯣ, ꯏꯄꯥ ꯃꯆꯨꯝ ꯇꯥꯔꯣ, ꯏꯄꯨ ꯃꯆꯨꯝ ꯇꯥꯔꯣ, ꯇꯤꯡ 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 ꯆꯥꯎꯔꯣ꯫ ꯑꯣ, ꯑꯣ꯫ ꯃꯣꯏ ꯃꯄꯨ, ꯁꯪꯒꯣꯝ ꯁꯨꯝꯅꯕ ꯇꯧꯔꯁꯤꯁꯦ꯫ ꯍꯥꯏ, ꯉꯁꯥꯏ ꯑꯌꯨꯛꯀꯤꯗꯨ ꯂꯩꯇ꯭ꯔꯕꯅꯦ ꯍꯦ? ꯂꯩꯇꯔꯦ, ꯉꯁꯥꯏ ꯑꯌꯨꯛꯀꯤꯗꯣ ꯑꯝꯇ ꯂꯩꯇ꯭ꯔꯦ꯫ ꯑꯣ꯫ ꯑꯉꯥꯡꯁꯦ ꯃꯕꯨꯛ ꯂꯥꯝꯂꯛꯂꯅꯤ꯫ ꯏꯁꯨ ꯄꯣꯟꯅ ꯄꯣꯟꯅꯅꯦ, ꯑꯩ ꯑꯉꯥꯡꯕꯤꯁꯦ ꯃꯊꯥ ꯅꯥꯟꯕꯤꯒꯦꯁꯦ꯫ ꯅꯣꯡꯃꯗ ꯑꯅꯤꯔꯛ ꯁꯪꯒꯣꯝ ꯁꯨꯝꯕꯁꯤ ꯑꯩꯗꯤ ꯀꯌꯥ ꯄꯥꯝꯗꯕꯅꯤꯍꯦ ꯃꯕꯣ꯫ ꯉꯥꯡꯕꯤꯁꯦ ꯃꯕꯨꯛ ꯊꯜꯂꯣꯏꯗ꯭ꯔꯥ ꯈꯜꯂꯤꯕꯅꯤꯅꯦ ꯑꯩꯗꯤ꯫ ꯍꯦꯔꯥ! ꯑꯃꯨꯛꯇ ꯇꯦꯡꯅ ꯁꯨꯝꯕꯁꯨ ꯅꯠꯇꯕꯁꯤꯕꯨ꯫ ꯆꯥꯎꯕꯤꯈꯣꯏꯒꯤꯗꯤꯅꯦ ꯑꯍꯨꯝꯂꯛꯇꯨꯝ ꯁꯨꯝꯃꯤ꯫ ꯍꯣꯏ, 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 ꯐꯔꯦ, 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 ꯐꯔꯦ꯫ ꯏꯁꯨꯒꯤ ꯁꯪꯒꯣꯝ ꯁꯨꯝꯃꯒꯦ꯫ ꯁꯦ, ꯁꯦ, ꯅꯪ ꯀꯩꯅꯣ, ꯑꯉꯥꯡꯗꯣ ꯄꯣꯟꯅ ꯄꯣꯟꯅꯅꯦ꯫ ꯍꯣꯏ, ꯅꯥꯜꯂꯒꯦ, ꯐꯤꯅꯅꯦ, ꯅꯥꯟꯕꯤꯔꯨꯁꯦ꯫ ꯍꯣ, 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 ꯍꯣ꯫ ꯁꯦ, ꯁꯦ, ꯁꯦ꯫ ꯉꯥꯡꯕꯤ꯫ ꯍꯥꯏ꯫ ꯁꯦ, ꯁꯦ, ꯉꯥꯡꯕ꯫ ꯁꯦ, ꯁꯦ꯫ ꯅꯪꯗꯤ, ꯅꯪꯁꯤ ꯂꯥꯏꯕꯛꯇ ꯊꯝꯕꯥꯜ ꯁꯥꯠꯂꯤ ꯍꯥꯏꯗꯅ ꯊꯝꯕꯥꯜꯖꯥꯎ, ꯊꯝꯕꯥꯜꯖꯥꯎ ꯑꯩꯅ ꯀꯧꯕꯅꯤ꯫ ꯑꯗꯨꯕꯨ ꯂꯩꯀꯥꯏꯒꯤ ꯃꯤꯁꯤꯡꯅꯗꯤ ꯉꯥꯡꯕ, ꯉꯥꯡꯕ ꯀꯧꯕꯗꯒꯤ ꯉꯥꯡꯕ ꯑꯗꯨꯝ ꯀꯧꯈ꯭ꯔꯦꯅꯦ꯫ ꯍꯥ? ꯑꯗꯨꯝ ꯀꯧꯈ꯭ꯔꯦꯕ? ꯎꯔꯕ꯭ꯔꯥ? ꯌꯦꯡꯉꯨꯅꯦ ꯍꯦ, ꯅꯕꯣꯛꯅ ꯄꯣꯔꯤꯕꯁꯦ ꯅꯪꯒꯤ ꯅꯃꯥꯒꯤ ꯈꯣꯝꯂꯥꯡꯁꯤꯅ ꯃꯥꯒꯤꯁꯨ ꯃꯆꯤꯟꯖꯥꯛ ꯑꯣꯏꯔꯤꯕꯅꯤꯅꯦ꯫ ꯅꯪꯒꯤ ꯅꯅꯥꯎ ꯅꯨꯄꯥꯅꯤ꯫ ꯅꯈꯣꯏ ꯑꯅꯤ ꯃꯥꯅꯦ, ꯃꯥꯅꯦ꯫ ꯌꯥꯝꯅ ꯅꯨꯡꯁꯤꯅ ꯂꯩꯒꯗꯕꯅꯤ꯫ ꯅꯨꯡꯁꯤꯅꯧꯀꯣ꯫ ꯅꯅꯥꯎ ꯅꯨꯄꯥꯅ ꯍꯌꯦꯡ ꯆꯥꯎꯔꯒ ꯅꯪꯒꯤ ꯁꯖꯤꯛ ꯐꯥꯜꯍꯟꯒꯅꯤ꯫ ꯀꯣ? ꯃꯌꯥꯝꯕ ꯑꯣꯏꯕ ꯅꯪꯒꯤ ꯁꯦꯕꯥ ꯁꯦꯕꯤ ꯃꯅꯥꯎ ꯑꯣꯏꯕ ꯃꯥꯅ ꯇꯧꯒꯗꯧꯔꯤꯕꯅꯤ꯫ ꯇꯧꯍꯟꯗꯧꯔꯤꯕꯅꯤ, ꯁꯦ, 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 ꯁꯦ꯫ ꯇꯧꯍꯟꯗꯧꯔꯤꯕꯅꯤ꯫ ꯑꯩ, ꯉꯥꯏꯈꯣ, ꯉꯥꯏꯈꯣ, ꯁꯦ, ꯅꯅꯥꯎꯒꯤ ꯈꯔ ꯈꯥꯛꯄꯤꯌꯨ, ꯈꯔ, ꯅꯅꯥꯎꯒꯤ ꯈꯔ ꯈꯥꯛꯄꯤꯌꯨ꯫ ꯁꯦ, ꯁꯦ, ꯌꯥꯔꯦ, ꯌꯥꯔꯦ, ꯁꯦ, ꯁꯦ, ꯎꯆꯨꯛꯁꯤꯗ ꯄꯨꯟꯒꯦꯀꯣ꯫ ꯎꯆꯨꯛꯁꯤꯗ, ꯁꯦ, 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 ꯁꯤ ꯄꯨꯟꯒꯦ, ꯁꯦ꯫ ꯑꯣ, ꯑꯗꯨꯅꯤꯗꯅ꯫ ꯀꯣ, ꯅꯅꯥꯎ ꯐꯩ ꯁꯔꯨꯛ ꯈꯤꯇꯪ ꯁꯨꯝꯕꯤꯒꯦ꯫ ꯑꯉꯥꯡꯕꯤ꯫ ꯔꯣ, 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 ꯂꯦꯡꯒꯅꯨ, ꯂꯦꯡꯒꯅꯨ, ꯂꯦꯡꯒꯅꯨ꯫ ꯁꯦ, ꯔꯣ, ꯔꯣ, ꯔꯣ꯫ ꯂꯦꯡꯒꯅꯨ, ꯂꯦꯡꯒꯅꯨ꯫ ꯁꯦ, ꯁꯦ, ꯁꯦ꯫ ꯁꯦ, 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 ꯂꯣꯏꯔꯦ, ꯃꯕꯣꯛ꯫ ꯉꯁꯤꯒꯤꯗꯤꯅꯦ, ꯏꯁꯨꯅ ꯊꯛꯄ ꯀꯣꯟꯅꯔꯅꯤ꯫ ꯍꯣ, ꯍꯣ, ꯍꯣꯏ꯫ ꯑꯦ, ꯏꯕꯨꯡꯉꯣ, ꯅꯪꯗꯤ ꯀꯗꯥꯏ ꯌꯧꯔꯨꯔꯕ? ꯑꯋꯥꯡ ꯂꯩꯀꯥꯏꯗ ꯏꯃꯥꯟꯅꯕ ꯑꯃꯈꯛ ꯎꯅꯔꯨꯕꯅꯤ꯫ ꯑꯣ, ꯑꯣ꯫ ꯃꯕꯨꯛ ꯂꯥꯝꯃꯅꯤꯗꯅ ꯁꯪꯒꯣꯝ ꯁꯨꯝꯃꯝꯃꯤꯕꯅꯤꯅꯦ, ꯏꯟꯗꯣꯝꯆꯥ ꯑꯩꯈꯣꯏꯅꯤ꯫ ꯏꯟꯗꯣꯝꯆꯥ꯫ ꯀꯔꯤꯒꯤꯅꯣ? ꯅꯪꯕꯨ ꯅꯄꯤꯒ ꯇꯥꯔꯤꯗꯨꯕꯨ ꯀꯔꯤꯒꯤꯅꯣ ꯍꯥꯏꯕ? ꯀꯞꯂꯤꯔꯣ? ꯏꯟꯗꯣꯝꯆꯥ꯫ ꯏꯍꯦ, ꯏꯍꯦ꯫ ꯍꯩ, ꯇꯧꯍꯩꯗꯦꯅꯦꯍꯦ꯫ ꯑꯩ ꯉꯁꯤ ꯍꯩ, ꯀꯩꯗꯧꯔꯒꯦꯅꯦ ꯅꯪꯕꯣ? ꯅꯠꯇꯦ, ꯅꯁꯥ ꯉꯝꯗ꯭ꯔꯕ꯭ꯔꯣ? ꯏꯟꯗꯣꯝꯆꯥ, ꯈꯨꯔꯥ, ꯑꯩ ꯌꯥꯝꯅ ꯂꯥꯟꯈ꯭ꯔꯦ꯫ ꯁꯝꯕꯨ꯫ ꯑꯩ ꯃꯥꯡꯂꯝꯆꯠꯀꯤ ꯄꯨꯟꯁꯤꯅ ꯃꯤꯑꯣꯏꯕ ꯀꯌꯥꯗ ꯂꯥꯟꯈ꯭ꯔꯦ꯫ ꯊꯋꯥꯏ ꯄꯥꯟꯕ ꯀꯌꯥꯒꯤ ꯃꯐꯝꯗ ꯍꯥꯏꯅꯤꯡꯉꯥꯏ ꯂꯩꯇꯅ ꯂꯥꯟꯈ꯭ꯔꯦ꯫ ꯁꯝꯕꯨ, ꯅꯪꯒꯤ ꯉꯁꯤꯒꯤ ꯋꯥꯍꯩꯁꯤꯕꯨ? ꯑꯁꯦꯡꯕꯅꯤ ꯈꯨꯔꯥ꯫ ꯉꯥꯡꯕꯤ ꯃꯃꯥ ꯃꯆꯥ ꯃꯈꯣꯏꯒꯨꯝꯕ ꯀꯌꯥꯒꯤ ꯃꯐꯝꯗ ꯑꯩ ꯌꯥꯝꯅ ꯂꯥꯟꯈ꯭ꯔꯦ꯫ ꯁꯝꯕꯨ꯫ ꯉꯥꯡꯕ, ꯅꯪꯒꯤ ꯈꯣꯝꯂꯥꯡꯅ ꯉꯁꯤ ꯑꯩꯒꯤ ꯏꯆꯥꯒꯤ ꯄꯨꯟꯁꯤ ꯀꯜꯂꯤ꯫ ꯅꯪꯅ ꯁꯟꯒꯤ ꯃꯄꯣꯛꯇ ꯄꯣꯛꯂꯕꯁꯨ ꯑꯩꯒꯤ ꯏꯆꯥꯒꯤꯗꯤ ꯃꯌꯥꯝꯕ ꯑꯣꯏꯔꯕꯅꯦ꯫ ꯑꯗꯨꯕꯨ ꯃꯤꯅꯨꯡꯁꯤ ꯂꯩꯇ꯭ꯔꯕ ꯑꯩꯅ ꯅꯈꯣꯏꯒꯨꯝꯕ ꯀꯌꯥꯕꯨ ꯀꯔꯤꯁꯨ ꯂꯩꯇ꯭ꯔꯕ ꯁꯦꯟꯐꯝ ꯈꯔ ꯄꯥꯝꯕꯒꯤꯗꯃꯛꯇ ꯃꯃꯥ ꯃꯆꯥ ꯀꯌꯥ, ꯃꯄꯤ ꯃꯆꯥ ꯀꯌꯥ ꯁꯦꯟꯅꯈꯥꯏꯅꯍꯟꯈꯤ꯫ ꯃꯄꯤ ꯀꯥꯏꯅꯔꯕ ꯁꯅꯥꯎ ꯀꯌꯥꯅ ꯃꯕꯨꯛ ꯂꯥꯝꯃꯛꯇꯨꯅ ꯑꯊꯦꯡꯕ ꯑꯍꯤꯡꯗ ꯃꯣ ꯃꯣ ꯍꯥꯏꯅ ꯈꯣꯡꯂꯛꯄ ꯃꯇꯝꯗ ꯑꯩꯅ ꯀꯔꯤꯁꯨ ꯅꯥꯆꯤꯡꯗꯨꯅ ꯇꯥꯁꯤꯟꯅꯗꯅ ꯅꯥꯈꯣꯛꯇꯨꯅ ꯇꯨꯝꯈꯤ꯫ ꯏꯄꯥ ꯁꯛꯂꯕ ꯈꯨꯔꯥ ꯑꯃꯗꯤ ꯏꯃꯥ ꯁꯛꯂꯕꯤ ꯏꯟꯗꯣꯝꯆꯥꯒꯤ ꯊꯧꯖꯥꯜ ꯃꯤꯅꯨꯡꯁꯤ ꯋꯥꯍꯩ ꯀꯌꯥꯅ ꯑꯩꯅ ꯀꯂꯛ ꯄꯦꯟꯅ ꯍꯥꯏꯔꯣꯏꯗꯕ ꯋꯥꯍꯩ ꯀꯌꯥꯅ ꯄꯥꯎꯈꯨꯝ ꯄꯤꯈꯤ꯫ ꯆꯤꯟꯗ ꯄꯥꯎꯗꯥꯅꯈꯤ꯫ ꯑꯗꯨꯕꯨ ꯉꯁꯤꯗꯤ ꯏꯕꯨꯡꯉꯣ, ꯉꯁꯤꯗꯤꯅꯦ ꯄꯨꯝꯅꯃꯛꯇꯣ ꯍꯧꯈ꯭ꯔꯦ꯫ ꯉꯁꯤꯗꯤ ꯏꯟꯗꯣꯝꯆꯥ ꯑꯩꯈꯣꯏ ꯀꯔꯤꯃꯠꯇ ꯋꯥꯔꯧꯕ ꯂꯩꯇꯦꯅꯦꯍꯦ꯫ ꯏꯟꯗꯣꯝꯆꯥ꯫ ꯁꯝꯚꯨ꯫ ꯉꯁꯤꯗꯤ ꯏꯆꯥ ꯏꯁꯥꯒꯤ ꯏꯔꯥꯜ ꯏꯁꯥꯅ ꯈꯪꯖꯔꯛꯂꯦ꯫ ꯁꯝꯚꯨ꯫ ꯉꯥꯡꯕꯤ ꯀꯧꯕꯤ ꯀꯥꯝꯕꯤꯔꯨꯒꯤ ꯁꯛꯇꯝ ꯂꯧꯔꯕꯤ ꯏꯃꯥ, ꯅꯪꯅ ꯑꯩꯒꯤ ꯏꯆꯥꯒꯤ ꯄꯨꯟꯁꯤꯁꯦ ꯀꯟꯕꯤꯌꯨꯀꯣ꯫ ꯁꯝꯚꯨ꯫ ꯉꯁꯤꯗꯒꯤ ꯈꯨꯔꯥ ꯑꯃꯗꯤ ꯏꯟꯗꯣꯝꯆꯥꯕꯨ ꯑꯩꯅ ꯑꯩꯕꯨ ꯍꯦꯛ ꯄꯣꯛꯄꯤꯕ ꯏꯄꯥꯅꯤ ꯏꯃꯥꯅꯤ ꯈꯟꯖꯔꯕꯅꯤ꯫ ꯁꯝꯚꯨ꯫ ꯑꯩꯅ ꯑꯉꯥꯡꯒꯤ ꯋꯥꯈꯜ ꯑꯣꯏꯗꯨꯅ ꯃꯥꯡꯂꯝꯆꯠꯇ ꯑꯩꯅ ꯂꯥꯟꯈꯤꯕ ꯀꯌꯥꯕꯨ ꯅꯆꯥꯃꯛꯅꯤ ꯈꯟꯅ ꯉꯥꯛꯄꯤꯌꯨꯀꯣ꯫ ꯁꯝꯚꯨ, ꯌꯥꯔꯦ, ꯌꯥꯔꯦ꯫ ꯍꯥꯏ, ꯌꯥꯔꯦ, ꯌꯥꯔꯦ, ꯌꯥꯔꯦ꯫ ꯀꯔꯤꯅꯣ ꯅꯪ ꯇꯧꯔꯤꯗꯣ? ꯍꯧꯒꯠꯂꯣ, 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 ꯍꯧꯒꯠꯂꯣ꯫ ꯍꯧꯒꯠꯂꯣ, ꯍꯧꯒꯠꯂꯣ꯫ ꯉꯥꯡꯕ, ꯂꯥꯎ, ꯅꯨꯡꯁꯤꯅ ꯑꯃꯨꯛꯇ ꯅꯥꯟꯕꯤꯒꯦ꯫ ꯑꯩꯒꯤ ꯏꯆꯥꯁꯦ ꯅꯪꯒꯤ ꯅꯅꯥꯎ ꯅꯨꯄꯥꯅꯦ꯫ ꯅꯪꯒꯤ ꯈꯣꯝꯂꯥꯡ ꯈꯣꯝꯂꯦꯟ ꯈꯥꯛꯅ ꯅꯅꯥꯎꯒꯤ ꯄꯨꯟꯁꯤ ꯑꯣꯏꯒꯗꯧꯔꯤꯕꯅꯦ꯫ ꯁꯥꯕ ꯄꯥꯡꯒꯜ ꯍꯥꯞꯀꯗꯧꯔꯤꯕꯅꯦ꯫ ꯑꯩꯒꯤ ꯋꯥꯍꯩꯗ ꯅꯪꯅ ꯅꯃꯩ ꯍꯥꯏꯔꯒ ꯅꯉꯛ ꯅꯣꯟꯗꯨꯅ ꯇꯥꯔꯤꯕꯗꯨꯕꯨ, ꯑꯉꯥꯡꯁꯦ ꯉꯥꯡꯕ ꯅꯪꯒꯤ ꯏꯅꯥꯎꯅꯤ ꯍꯥꯏꯔꯤꯕꯔꯣ? ꯃꯥꯅꯦ! ꯃꯥ ꯑꯩꯒꯤ ꯏꯆꯥꯁꯦ ꯉꯥꯡꯕꯒꯤ ꯃꯅꯥꯎ ꯅꯨꯄꯥꯅꯦ꯫ ꯁꯝꯚꯨ꯫ ꯍꯧꯖꯤꯛ ꯇꯥꯕꯤꯈ꯭ꯔꯦ ꯔꯦꯗꯤꯑꯣ ꯂꯤꯂꯥ ꯉꯥꯡꯕꯒꯤ ꯃꯅꯥꯎ꯫ ꯂꯤꯂꯥ ꯑꯁꯤꯗ ꯁꯛꯇꯝ ꯂꯥꯡꯈꯤꯕꯁꯤꯡ: ꯂꯣꯌꯥꯒꯤ ꯁꯛꯇꯝꯗ ꯀꯥꯡꯉꯕꯝ ꯕꯣꯔꯃꯅꯤ, ꯁꯝꯕꯨꯒꯤ ꯈꯣꯟꯖꯦꯜꯗ ꯃꯥꯏꯁꯅꯥꯝ ꯖꯥꯇꯤꯁꯣꯔ, ꯑꯂꯤꯒꯤ ꯈꯣꯟꯖꯦꯜꯗ ꯁꯒꯣꯜꯁꯦꯝ ꯎꯃꯥꯀꯥꯟꯇ, ꯊꯣꯏꯕ ꯇꯣꯏꯖꯝ ꯕ꯭ꯔꯖꯃꯅꯤ ꯁꯤꯡ, ꯗꯣꯛꯇꯔ ꯑꯃꯒꯤ ꯈꯣꯟꯖꯦꯜꯗ ꯀꯥꯡꯉꯕꯝ ꯁꯥꯕꯥꯅꯟꯗ꯫ ꯂꯤꯂꯥ ꯑꯁꯤ ꯏꯁꯇꯔꯟ ꯃꯅꯤꯄꯨꯔ ꯑꯥꯔꯇꯤꯁ ꯑꯦꯁꯣꯁꯤꯌꯦꯁꯟ ꯆꯔꯥꯡꯄꯥꯠꯀꯤ ꯑꯥꯔꯇꯤꯁꯁꯤꯡꯅ ꯁꯥꯟꯅꯕꯤꯕ ꯔꯦꯗꯤꯑꯣ ꯂꯤꯂꯥꯅꯤ꯫ ꯂꯤꯂꯥ ꯏꯕ ꯆꯅꯥ ꯂꯨꯈꯣꯏ꯫ ꯂꯤꯂꯥ ꯑꯁꯤꯕꯨ ꯇꯥꯛꯄꯤ ꯇꯝꯕꯤꯔꯤꯕ ꯀꯥꯡꯉꯕꯝ ꯕꯣꯔꯃꯅꯤ꯫ ꯂꯤꯂꯥ ꯄꯨꯊꯣꯛꯄ ꯁꯟꯖꯤꯠ ꯁꯥꯏꯈꯣꯝ꯫ ꯂꯤꯂꯥ ꯑꯁꯤ ꯗꯥꯏꯃꯟ ꯔꯦꯗꯤꯑꯣꯅ ꯄꯨꯊꯣꯛꯆꯕ ꯔꯦꯗꯤꯑꯣ ꯂꯤꯂꯥꯅꯤ꯫